ꯑꯁꯤꯕ ꯇꯔꯨꯛꯁꯦ ꯍꯥꯟꯅ ꯊꯥꯗꯣꯛꯈ꯭ꯔꯗꯤ ꯃꯣꯏꯒꯤꯁꯨ ꯗꯦꯟꯖꯔꯗꯤ ꯑꯣꯏ꯫ ꯏꯁꯤꯡ ꯀꯩꯅꯣ ꯄꯥꯏꯞꯇꯨ ꯀꯛꯊꯠꯂꯒ ꯑꯦꯝꯕꯨꯁ ꯇꯧꯗꯣꯏ ꯉꯥꯏ ꯂꯩꯕ ꯀꯥꯡꯕꯨ ꯑꯃꯁꯨ ꯌꯥꯎꯔꯦ, ꯅꯠꯇ꯭ꯔꯥ? ꯑꯗꯨꯗ ꯃꯤꯗꯨ ꯍꯥꯠꯈ꯭ꯔꯦ ꯍꯥꯏꯕꯁꯦ ꯑꯩꯈꯣꯏꯅ ꯑꯗꯨ ꯅꯨꯃꯤꯠꯇ ꯑꯗꯨꯝ ꯑꯁꯤꯕ ꯍꯛꯆꯥꯡꯁꯦ ꯑꯩꯈꯣꯏ ꯄꯤꯒꯦ ꯍꯥꯏꯕ ꯄꯣꯠ ꯑꯃ ꯁꯣꯏ ꯌꯥꯅꯔꯝꯒꯅꯦꯅ ꯈꯜꯂꯤ꯫ ꯍꯟꯗꯛꯀꯤ ꯁꯤ ꯌꯥꯝꯅ ꯀꯟꯕ ꯊꯧꯗꯣꯛ ꯑꯃ, ꯋꯥꯊꯣꯛ ꯑꯃ ꯂꯥꯛꯏꯁꯤꯗꯤ ꯃꯌꯥꯝꯅ ꯂꯣꯏꯅ ꯈꯪꯅꯔꯤ ꯅꯨꯡꯉꯥꯏ꯫ ꯑꯩꯈꯣꯏꯒꯤ ꯃꯦꯒꯤ 13ꯗ ꯑꯩꯈꯣꯏꯒꯤ, ꯀꯔꯤ ꯍꯥꯏꯇꯥꯔꯦ, ꯀꯨꯀꯤꯒꯤ ꯍꯥꯏꯕ ꯇꯥꯕꯅꯤ, ꯊꯥꯗꯧꯒꯤ ꯕꯦꯞꯇꯤꯁ ꯆꯔꯆꯀꯤ ꯂꯨꯆꯤꯡꯕ ꯑꯍꯨꯝ ꯑꯦꯝꯕꯨꯁ ꯇꯧꯔꯒ ꯍꯥꯠꯈꯤꯕꯗꯣ꯫ ꯍꯥꯠꯈꯤꯕ ꯑꯗꯨꯗꯒꯤ ꯍꯧꯔꯛꯑꯦ꯫ ꯌꯥꯝ ꯁꯥꯊꯤꯕ ꯏꯔꯥꯡꯁꯤꯀꯣ꯫ ꯃꯦꯒꯤ 13꯫ ꯃꯦꯒꯤ 13ꯁꯤꯗꯒꯤ꯫ ꯑꯗꯨꯗ ꯃꯦꯒꯤ 13ꯗ ꯑꯦꯝꯕꯨꯁ ꯇꯧꯔꯦ꯫ Then ꯊꯥꯗꯧ ꯕꯦꯞꯇꯤꯁ ꯆꯔꯆꯀꯤ ꯂꯨꯆꯤꯡꯕ ꯑꯍꯨꯝ ꯍꯥꯠꯂꯦ꯫ ꯑꯦꯝꯕꯨꯁꯅꯤ, ꯍꯥꯠꯂꯦ꯫ ꯀꯅꯥꯅ ꯍꯥꯠꯄꯅꯣ, ꯀꯅꯥꯅ ꯇꯧꯕꯅꯣ ꯈꯪꯗꯦ ꯀꯣ꯫ ꯉꯁꯥꯏꯒꯤ ꯁꯤꯔꯤꯗꯨꯗꯤ ꯀꯅꯥ ꯑꯣꯏꯔꯝꯒꯦ ꯍꯥꯏ ꯀꯥꯟꯗ ꯀꯨꯀꯤꯅꯤ, ꯅꯠꯇ꯭ꯔꯥ? ꯀꯨꯀꯤꯅꯤꯅ ꯃꯗꯨꯒꯤ ꯃꯐꯝꯗꯨꯗ ꯍꯥꯠꯄꯗꯨꯗꯤ ꯅꯥꯒꯥꯅ ꯍꯥꯠꯂꯝꯒꯅꯤ ꯍꯥꯏꯕꯁꯦ ꯃꯣꯏꯅ ꯋꯥꯈꯜꯅ ꯁꯥꯒꯠꯂꯤ, ꯅꯠꯇ꯭ꯔꯥ? ꯋꯥꯈꯜꯅ ꯁꯥꯒꯠꯂꯒꯗꯤ ꯑꯩꯈꯣꯏꯒꯤ ꯃꯤ ꯍꯥꯠꯂꯒꯗꯤ ꯅꯈꯣꯏꯒꯤ ꯃꯤ ꯍꯥꯠꯀꯅꯤ ꯍꯥꯏꯕꯒꯤ ꯋꯥꯈꯜꯂꯣꯟ ꯑꯃ ꯑꯗꯨꯝ ꯉꯁꯥꯏꯒꯤ ꯀꯥꯡꯕꯨꯗꯨꯗ ꯂꯩꯌꯦꯁꯦ ꯑꯩꯈꯣꯏꯅ ꯎꯕ ꯐꯪꯉꯤ꯫ ꯑꯗꯨꯅ ꯅꯨꯃꯤꯠꯇꯨꯗ ꯐꯥꯔꯦ꯫ ꯐꯥꯔꯀꯥꯟꯗ ꯅꯨꯄꯤꯁꯤꯡꯗꯨꯗꯤ ꯁꯦꯐꯂꯤ ꯊꯥꯗꯣꯛꯑꯦ, ꯑꯉꯥꯡꯁꯤꯡ ꯊꯥꯗꯣꯛꯑꯦ꯫ ꯑꯗꯨꯒ ꯅꯨꯄꯥꯁꯤꯡꯗꯨꯗꯤ ꯅꯨꯃꯤꯠꯇꯨꯗ ꯑꯗꯨꯝ ꯃꯣꯏ ꯍꯥꯠꯄꯒꯤ ꯆꯩꯔꯥꯛꯁꯦ ꯑꯗꯨꯝ ꯄꯤꯔꯝꯃꯅꯤ꯫ ꯆꯩꯔꯥꯛꯇꯤ ꯅꯠꯇꯦꯀꯣ ꯃꯁꯦ꯫ ꯑꯗꯣ ꯃꯣꯏꯒꯤ ꯋꯥꯈꯜꯂꯣꯟꯗꯨꯗ ꯂꯩꯔꯤꯕ ꯄꯣꯠꯇꯨꯅ ꯃꯣꯏꯗꯣ ꯍꯥꯠꯂꯝꯒꯅꯤ ꯍꯥꯏꯕꯁꯦ ꯅꯨꯃꯤꯠꯇꯨꯗ ꯂꯃꯟ ꯈꯨꯝꯕꯒꯤ ꯃꯑꯣꯡꯗ꯫ ꯂꯃꯟ ꯈꯨꯝꯕꯒꯤ ꯃꯑꯣꯡꯗ ꯑꯗꯨꯃꯥꯏꯅ ꯇꯧꯔꯝꯒꯅꯤ ꯍꯥꯏꯕ ꯄꯣꯠꯁꯤꯃ ꯑꯩꯉꯣꯟꯗ ꯊꯥꯖꯕ ꯑꯃ ꯂꯩ, ꯁꯕꯖꯦꯛ ꯇꯨ ꯀꯔꯦꯛꯁꯟ ꯃꯁꯤꯀꯣ, ꯁꯤꯃ ꯂꯩ꯫ ꯑꯗꯒꯤꯗꯤ ꯁꯤꯒꯤ ꯄꯥꯎꯁꯤ, ꯐꯥꯖꯤꯟꯈꯤꯕꯒꯤ ꯄꯥꯎꯁꯤ ꯌꯥꯝ ꯊꯨꯅ ꯇꯥꯏ꯫ ꯇꯥꯕꯗꯒꯤꯗꯤ ꯉꯁꯥꯏꯒꯤ ꯅꯥꯒꯥꯁꯤꯡꯁꯨ ꯀꯨꯀꯤꯒꯤ ꯃꯌꯥꯝ ꯑꯃ ꯐꯥꯖꯤꯜꯂꯤ, ꯅꯠꯇ꯭ꯔꯥ? ꯑꯗꯨꯒ ꯑꯍꯥꯟꯕꯗ ꯈꯔ ꯊꯥꯗꯣꯛꯈꯤ, ꯑꯀꯣꯟꯕꯗ ꯃꯣꯏ 14ꯁꯤ ꯐꯥꯖꯤꯜꯂꯒ ꯊꯝꯍꯧꯕꯅꯤ꯫ ꯀꯔꯤꯒꯤꯅꯣ? ꯐꯥꯔꯤꯕꯒꯤ ꯏꯟꯇꯦꯟꯁꯟ ꯑꯅꯤꯁꯤ ꯈꯦꯠꯅꯩꯀꯣ꯫ ꯑꯃꯅ ꯀꯃꯥꯏꯅ ꯇꯧꯕ? ꯑꯩꯈꯣꯏ ꯂꯃꯟꯁꯦ ꯐꯖꯅ ꯈꯨꯝꯃꯒꯦ, ꯑꯩꯈꯣꯏ ꯑꯍꯨꯝ ꯍꯥꯠ ꯇꯥꯔꯒꯗꯤ ꯃꯣꯏ ꯇꯔꯨꯛ ꯍꯥꯠꯀꯦ, ꯅꯠꯇ꯭ꯔꯥ? ꯑꯍꯨꯝ ꯑꯃ ꯍꯦꯟꯒꯠ ꯍꯦꯟꯒꯠ ꯍꯥꯠꯀꯦ ꯁꯤꯅꯤ꯫ ꯑꯗꯨꯒ ꯑꯩꯈꯣꯏ ꯑꯃꯗꯨꯅ ꯅꯥꯒꯥꯁꯤꯡꯅ ꯐꯥꯔꯤꯗꯨꯅ ꯀꯔꯤꯒꯤꯅꯣ? ꯑꯩꯈꯣꯏꯅ ꯎꯕꯩ ꯋꯥꯅꯤ ꯁꯨꯝ꯫ ꯀꯣ, ꯃꯗꯨꯁꯨ ꯂꯥꯜꯂꯤ ꯅꯠꯇ꯭ꯔꯒ ꯆꯨꯝꯃꯤ ꯑꯩꯈꯣꯏꯅ ꯐꯥꯔꯨꯕ ꯌꯥꯎꯕꯁꯨ ꯅꯠꯇꯕꯅꯤꯅ ꯋꯥꯈꯜꯂꯣꯟꯗꯨꯒꯤ ꯋꯥꯅꯤ꯫ ꯑꯗꯨꯅ ꯉꯁꯥꯏꯒꯤ ꯀꯨꯀꯤꯁꯤꯡꯅ ꯐꯥꯈ꯭ꯔꯤꯕ ꯃꯌꯥꯝꯗꯨꯒ ꯑꯣꯟꯊꯣꯛꯅꯕ ꯌꯥꯅꯅꯕꯒꯤꯗꯃꯛꯇ ꯆꯣꯝꯂꯞꯅ ꯃꯤ ꯈꯔ ꯐꯥꯕ꯭ꯔꯥ? ꯁꯤꯅꯤꯀꯣ ꯑꯩꯈꯣꯏꯗ ꯂꯥꯛꯏ ꯋꯥꯈꯜꯂꯣꯟꯁꯦ꯫ ꯑꯗꯨ ꯑꯣꯏꯔꯒꯗꯤ ꯍꯥꯠꯀꯦ ꯇꯨꯞꯀꯦ ꯍꯥꯏꯕꯒꯤ ꯋꯥꯈꯜꯂꯣꯟꯗꯤ ꯅꯥꯒꯥꯒꯤ ꯀꯥꯡꯕꯨꯗꯨꯗ ꯂꯩꯇꯦ ꯍꯥꯏꯕꯁꯤꯃ ꯃꯈꯩ ꯌꯥꯝ ꯁꯦꯡꯉꯦ ꯀꯣ꯫ ꯍꯥꯠꯀꯦ ꯅꯤꯡꯉꯝ ꯇꯥꯔꯗꯤ ꯍꯥꯠꯂꯝꯃꯅꯤ ꯅꯍꯥꯟꯅ, ꯅꯠꯇ꯭ꯔꯥ? ꯑꯗꯨꯝ ꯍꯥꯠꯇꯦ꯫ ꯑꯗꯣ ꯃꯣꯏꯁꯤ ꯁꯤꯗꯦ ꯍꯥꯏꯕꯁꯦ, ꯍꯥꯠꯇ꯭ꯔꯤ ꯍꯥꯏꯕꯁꯦ ꯀꯅꯥꯗ ꯈꯪꯒꯦ? ꯃꯅꯤꯄꯨꯔ ꯒꯚꯔꯟꯃꯦꯟꯠꯇ ꯈꯪꯍꯜꯂꯤ꯫ Then ꯀꯨꯀꯤꯁꯤꯡꯁꯨ ꯑꯗꯨꯝ ꯈꯪꯉꯤ꯫ Then ꯑꯗꯩ ꯀꯩꯗꯧꯕ, ꯉꯁꯥꯏꯒꯤ ꯃꯤꯅꯤꯁꯇ꯭ꯔꯤ ꯑꯣꯐ ꯍꯣꯝ ꯑꯦꯐꯤꯌꯔꯁꯨ ꯑꯗꯨꯝ ꯈꯪꯉꯤ꯫ ꯑꯗꯣ ꯃꯣꯏꯅ ꯍꯥꯠꯇꯅꯕ, ꯁꯤꯍꯟꯗꯅꯕꯁꯨ ꯌꯥꯝꯅ ꯀꯟꯕ ꯋꯥꯐꯝ ꯃꯌꯥꯝ ꯑꯃ ꯊꯝꯃꯤ꯫ ꯁꯤ ꯄꯣꯠꯁꯤꯃ ꯂꯩꯔꯦ꯫ ꯑꯗꯨ ꯑꯣꯏꯔꯒꯗꯤ ꯑꯦꯛꯁꯆꯦꯟꯖ ꯇꯧꯅꯁꯤ ꯍꯥꯏꯔꯦ꯫ ꯍꯥꯟꯅꯒꯤ ꯊꯤꯑꯣꯔꯤꯗꯨꯅꯤ, ꯑꯦꯛꯁꯆꯦꯟꯖ ꯇꯧꯅꯁꯤ ꯍꯥꯏ ꯀꯥꯟꯗ ꯀꯨꯀꯤꯒꯤꯗ ꯂꯩꯈꯤꯕ ꯅꯥꯒꯥ ꯇꯔꯨꯛꯀꯤ ꯋꯥꯐꯝꯗꯨꯗꯤ ꯃꯣꯏꯅ ꯃꯗꯨꯗꯤ ꯑꯦꯛꯁꯆꯦꯟꯖ ꯇꯧꯕ ꯉꯝꯗꯦ꯫ ꯉꯝꯗꯦꯀꯣ꯫ ꯃꯔꯝꯗꯤ ꯉꯝꯗ꯭ꯔꯤꯁꯤ ꯃꯔꯝ ꯀꯩꯒꯤꯅꯣ ꯍꯥꯏꯔꯗꯤ ꯑꯗꯨꯝ ꯑꯩꯈꯣꯏ ꯑꯗꯨꯝ ꯀꯩꯅꯣ ꯇꯧꯕ ꯌꯥꯔꯦꯀꯣ꯫ ꯍꯥꯠꯈ꯭ꯔꯕꯅꯤꯅ ꯃꯗꯨ ꯃꯣꯏꯅ ꯃꯗꯨ ꯐꯥꯗꯦ ꯍꯥꯏꯅ ꯆꯦꯟꯕꯅꯤ, ꯅꯠꯇ꯭ꯔꯥ? ꯑꯗꯨ ꯏꯟꯗꯤꯌꯥ ꯒꯚꯔꯟꯃꯦꯟꯠꯅ ꯈꯪꯉꯤ꯫ ꯈꯪꯉꯤ꯫ ꯏꯟꯗꯤꯌꯥ ꯒꯚꯔꯟꯃꯦꯟꯠꯅ ꯈꯪꯉꯤ, ꯑꯗꯨꯒꯤꯁꯨ ꯃꯣꯏ ꯇꯧꯔꯛꯈꯤꯅꯦꯕꯀꯣ꯫ ꯁꯤꯁꯨ ꯂꯥꯛꯈꯤꯅꯤ, ꯃꯇꯥꯡ ꯂꯥꯛꯈꯤꯅꯤ꯫ ꯍꯧꯖꯤꯛ ꯁꯨꯝ ꯌꯦꯡꯅꯕꯒꯤ ꯋꯥꯅꯤ, ꯃꯇꯥꯡ ꯂꯥꯛꯈꯤꯅꯤ, ꯀꯨꯏꯔꯣꯏ, ꯁꯤꯁꯨ ꯂꯥꯛꯈꯤꯅꯦꯕ꯫ ꯁꯤ ꯂꯩꯔꯦ꯫ ꯑꯗꯨꯒ then ꯉꯁꯥꯏꯒꯤ ꯅꯥꯒꯥꯁꯤꯡꯗꯁꯨ ꯄ꯭ꯔꯦꯁꯔ ꯌꯥꯝ ꯀꯟꯕ ꯄꯤꯔꯝꯒꯅꯤ꯫ ꯅꯣꯏꯅ ꯈꯨꯗꯛꯇ ꯁꯥꯎꯅꯗꯅ ꯈꯣꯠꯅꯗꯅ ꯍꯥꯠꯈꯤꯕ ꯑꯣꯏꯔꯗꯤ ꯐꯔꯦ꯫ ꯑꯗꯨꯁꯨ ꯅꯠꯇꯦ, ꯍꯧꯖꯤꯛꯐꯥꯎ ꯁꯨꯝ ꯊꯥꯛꯑꯒ ꯊꯝꯃꯒꯗꯤ ꯃꯗꯨ ꯂꯣꯒꯤ ꯃꯤꯠꯌꯦꯡꯗ ꯌꯥꯝ ꯐꯖꯗꯕ ꯆꯤꯡꯉꯤ꯫ ꯐꯥꯔꯤꯁꯤꯡꯗꯨ ꯀꯅꯥ ꯀꯅꯥꯅ ꯐꯥꯕꯅꯣ ꯑꯩꯈꯣꯏ ꯈꯪꯉꯤ, ꯅꯠꯇ꯭ꯔꯥ? ꯀꯗꯥꯏꯋꯥꯏꯗ ꯂꯩꯕꯅꯣ ꯍꯥꯏꯕꯁꯨ ꯑꯩꯈꯣꯏ ꯈꯪꯉꯤ꯫ ꯑꯁꯤ ꯑꯣꯏꯔꯒꯗꯤ ꯍꯌꯦꯡ ꯀꯦꯁ ꯂꯧꯔꯀꯥꯟꯗ ꯅꯣꯏ ꯃꯊꯪ ꯃꯊꯪ ꯆꯦꯟꯅꯔꯛꯀꯅꯤ꯫ Then ꯃꯗꯨꯅ ꯃꯔꯝ ꯑꯣꯏꯔꯀꯥꯟꯗ ꯃꯣꯏꯅ NSCN-IMꯗ ꯑꯩꯈꯣꯏ ꯌꯥꯝ ꯀꯟꯅ ꯄ꯭ꯔꯦꯁꯔ ꯄꯤꯔꯝꯒꯅꯦꯅ ꯈꯜꯂꯤ꯫ NSCN-IMꯒꯤ ꯀꯥꯡꯕꯨ ꯉꯥꯛꯇꯅꯤꯀꯣ ꯇꯧꯔꯤꯁꯤꯡꯁꯦ꯫ UNC, Naga people's organisation, ꯃꯣꯏꯗ ꯇꯛꯈꯥꯏꯔꯛꯏꯁꯦ ꯑꯗꯨꯅꯅꯦꯕ꯫ ꯃꯣꯏꯅ ꯌꯥꯝ ꯀꯟꯅ ꯊꯥꯗꯣꯛꯈꯤꯅꯕ ꯍꯣꯠꯅꯔꯤꯁꯦ NSCN-IMꯒꯤ ꯋꯥꯔꯦꯞꯅꯦꯕ ꯂꯥꯛꯏꯁꯤꯡꯁꯦ꯫ ꯀꯔꯤꯅꯣ ꯍꯥꯏꯔꯀꯥꯟꯗ, NSCN-IMꯒ ꯏꯟꯗꯤꯌꯥ ꯒꯚꯔꯟꯃꯦꯟꯠꯀ ꯋꯥꯔꯤ ꯁꯥꯟꯅꯔꯛꯇꯕꯁꯤ ꯀꯨꯏꯔꯦꯕ꯫ ꯃꯔꯝ ꯃꯌꯥꯝ ꯑꯃ ꯂꯩ ꯁꯤ ꯃꯇꯥꯡꯗ ꯀꯣ꯫ ꯑꯗꯨꯅ ꯉꯁꯥꯏꯒꯤ ꯀꯩꯅꯣ ꯁꯤꯁ ꯐꯥꯌꯔꯁꯤ ꯑꯗꯨꯝ ꯇꯧꯅꯕ, ꯑꯗꯨꯒ ꯋꯥꯔꯤ ꯁꯥꯟꯅꯁꯦꯗꯤ ꯌꯥꯗꯕ, ꯑꯗꯨꯒ then ꯄꯣꯠꯂꯣꯏꯐꯝ ꯈꯪꯗꯕ ꯄꯣꯠ ꯑꯃꯗ ꯇꯧꯔꯒ ꯀꯟꯐ꯭ꯌꯨꯖꯤꯡ ꯁ꯭ꯇꯦꯖ ꯑꯃꯗ ꯂꯩꯔꯛꯄ ꯄꯣꯠ ꯑꯃꯅꯦ ꯁꯤ ꯑꯩꯈꯣꯏ ꯂꯣꯏ ꯌꯥꯃꯤꯟꯅꯁꯦꯕꯀꯣ꯫ ꯌꯥꯔꯦ꯫ ꯑꯗꯨꯅ ꯃꯔꯝ ꯑꯣꯏꯔꯒ ꯊꯥꯗꯣꯛꯄ ꯄꯥꯝꯃꯤ, ꯊꯥꯗꯣꯛꯎ ꯍꯥꯏ꯫ ꯊꯥꯗꯣꯛꯄ ꯄꯥꯝꯕꯁꯤꯗ ꯀꯔꯤꯒꯤꯅꯣ ꯍꯦꯛꯇ ꯊꯥꯗꯣꯛꯎ ꯍꯥꯏꯔꯗꯤ? ꯑꯩꯈꯣꯏꯒꯤ ꯐꯥꯈꯤꯕ ꯍꯥꯏꯇꯥꯔꯦ, ꯅꯥꯒꯥ ꯃꯌꯥꯝꯒꯤ, ꯅꯥꯒꯥ ꯇꯔꯨꯛꯇꯨꯗꯤ ꯀꯩꯗꯧꯔꯒꯦ ꯍꯥꯏꯕ ꯄꯣꯠꯁꯦ, ꯃꯁꯤ ꯃꯤꯌꯥꯝꯗ ꯊꯝꯗꯕꯒꯤ ꯋꯥꯅꯤ, ꯃꯣꯏꯗꯗꯤ ꯍꯥꯏꯔꯝꯒꯅꯤꯅ ꯈꯜꯂꯤ꯫ ꯑꯣꯀꯦ꯫ UNCꯗ ꯍꯥꯏꯔꯝꯒꯅꯤ, then ꯑꯗꯒꯤꯗꯤ ꯀꯩꯅꯣꯗ ꯍꯥꯏꯔꯝꯒꯅꯤ꯫ ꯑꯩꯈꯣꯏꯅ ꯁꯨꯝ ꯑꯁꯤ ꯋꯥꯈꯜꯅ ꯁꯥꯒꯠꯄꯅꯤ, ꯃꯁꯤꯒꯤꯁꯦ ꯀꯣ ꯑꯩꯈꯣꯏꯅ ꯌꯥꯎꯔꯨꯕꯁꯨ ꯅꯠꯇꯦ꯫ ꯑꯗꯨꯅ ꯃꯣꯏ ꯇꯔꯨꯛꯁꯦ ꯀꯨꯀꯤꯁꯤꯡꯗ ꯌꯥꯝ ꯀꯟꯅ ꯄ꯭ꯔꯦꯁꯔ ꯄꯤꯕꯗꯒꯤ ꯃꯣꯏꯁꯤ ꯁꯤꯔꯦ ꯍꯥꯏꯔꯝꯕꯅꯦꯕ ꯀꯣ꯫ ꯑꯗꯨ ꯑꯣꯏꯔꯒꯗꯤ ꯁꯣꯝ ꯅꯥꯀꯟꯁꯨ ꯍꯥꯏꯗꯅ, UNCꯅꯁꯨ ꯍꯥꯏꯗꯅ, ꯁꯤꯔꯦ, ꯐꯔꯦ, ꯁꯤꯔꯒꯗꯤ ꯐꯕ ꯍꯥꯏꯗꯤ ꯀꯩꯅꯣ, ꯅꯨꯡꯉꯥꯏꯕꯒꯤ ꯅꯠꯇꯦꯀꯣ꯫ ꯑꯁꯤꯕ ꯍꯛꯆꯥꯡ ꯑꯣꯏꯔꯁꯨ ꯄꯤꯌꯨ ꯍꯥꯏꯕꯅꯦꯕ, ꯅꯠꯇ꯭ꯔꯥ? ꯑꯗꯨꯅ ꯑꯁꯤꯕ ꯍꯛꯆꯥꯡ ꯑꯣꯏꯅ ꯄꯤꯅꯅꯕꯒꯤ ꯀꯗꯥꯏꯗ ꯂꯩꯒꯦ ꯍꯥꯏꯁꯦ ꯑꯩ ꯏꯟꯗꯤꯌꯥ ꯒꯚꯔꯟꯃꯦꯟꯠ ꯍꯥꯟꯅ ꯈꯪꯉꯦꯅ ꯈꯜꯂꯦ꯫ ꯀꯣ, ꯁꯦꯟꯇ꯭ꯔꯦꯜ ꯒꯚꯔꯟꯃꯦꯟꯠ ꯍꯥꯟꯅ ꯈꯪꯉꯤ꯫ Then ꯑꯩꯈꯣꯏꯒꯤ ꯃꯅꯤꯄꯨꯔ ꯄꯨꯂꯤꯁ ꯅꯠꯇ꯭ꯔꯒ ꯁꯦꯟꯇ꯭ꯔꯦꯜ ꯐꯣꯔꯁꯀꯤ ꯀꯥꯡꯕꯨ ꯃꯌꯥꯝ ꯑꯃꯅ ꯑꯦꯅꯤ ꯇꯥꯏꯝ ꯑꯁꯤꯕꯁꯤ ꯂꯧꯊꯣꯛꯄ ꯌꯥꯕꯒꯤ ꯃꯑꯣꯡꯗ ꯂꯩꯔꯝꯃꯅꯤꯁꯦ ꯑꯩꯈꯣꯏ ꯑꯗꯨꯝ ꯆꯥꯎꯔꯥꯛꯄ ꯑꯃ ꯁꯨꯝ ꯋꯥꯈꯜꯅ ꯁꯥꯒꯠꯄ ꯌꯥꯏ ꯍꯥꯏꯅ ꯂꯧꯏ꯫ ꯑꯗꯨꯒꯤ ꯄꯣꯠꯁꯦ ꯍꯥꯏ ꯀꯥꯟꯁꯤꯗ ꯅꯣꯏ ꯅꯈꯨꯠꯇ ꯂꯩꯔꯤꯕ 14ꯗꯣ, 14ꯗꯨ ꯅꯣꯏ ꯅꯈꯨꯠꯇ ꯁꯨꯝ ꯂꯩ ꯂꯩꯅ ꯑꯁꯤꯕ ꯑꯣꯏꯅ ꯁꯤꯟꯅꯔꯨꯔꯒꯗꯤ ꯑꯁꯥꯎꯕ ꯍꯥꯏ ꯇꯝ ꯄꯣꯟꯇꯦ ꯅꯠꯇ꯭ꯔꯥ? ꯀꯅꯥꯒꯨꯝꯕ ꯈꯔ ꯆꯪꯁꯤꯜꯂꯒ ꯊꯣꯛ ꯍꯥꯠꯇꯣꯛꯈ꯭ꯔꯗꯤ꯫ ꯆꯨꯝꯃꯤꯀꯣ? ꯑꯗꯨꯒꯤ ꯄꯣꯠꯇꯨꯗ ꯌꯦꯡꯉꯀꯥꯟꯗ ꯅꯣꯏ ꯍꯥꯟꯅ ꯑꯝꯇꯪ ꯅꯣꯏꯒꯤ ꯅꯥꯒꯥꯒꯤ ꯄꯨꯛꯆꯦꯜ ꯆꯥꯎꯕ, ꯅꯣꯏꯒꯤ ꯙꯔꯃ ꯂꯩꯕ ꯑꯗꯨꯝꯕ ꯋꯥꯈꯜꯂꯣꯟꯗꯨ ꯎꯠꯂꯣ, ꯎꯠꯂꯨ꯫ ꯑꯗꯨꯒ ꯑꯗꯨ ꯍꯥꯟꯅ ꯁꯤꯟꯅꯧ꯫ ꯑꯗꯨ ꯍꯥꯟꯅ ꯁꯤꯟꯅꯔꯀꯥꯟꯗ ꯑꯁꯤꯕ ꯍꯛꯆꯥꯡꯁꯦ ꯑꯩꯈꯣꯏ ꯄꯤꯒꯦ ꯍꯥꯏꯕ ꯄꯣꯠ ꯑꯃ ꯁꯣꯏ ꯌꯥꯅꯔꯝꯒꯅꯦꯅ ꯈꯜꯂꯤ꯫ ꯁꯤ ꯅꯠꯇ꯭ꯔꯒꯗꯤ ꯀꯔꯤꯝ ꯂꯩꯇꯦ꯫ ꯀꯔꯤꯝꯇ ꯂꯩꯇꯦ꯫ ꯌꯥꯅꯅꯕ ꯃꯔꯝ ꯑꯝꯇ ꯂꯩꯇꯦꯕꯀꯣ꯫ ꯑꯗꯒꯤꯗꯤ then ꯑꯗꯨꯒꯤ ꯃꯇꯨꯡ ꯏꯟꯅ ꯍꯥꯟꯅꯗꯤ ꯀꯦꯁꯁꯤ NIAꯗ ꯁꯤꯟꯅꯕ ꯍꯥꯏꯅ ꯋꯥꯔꯦꯞ ꯂꯧꯔ ꯂꯩꯈ꯭ꯔꯦ꯫ Then ꯑꯩꯈꯣꯏ ꯀꯩꯅꯣꯅ ꯈꯔ ꯊꯦꯡꯊꯕ ꯈꯣꯠꯊꯕ, ꯀꯝꯃꯨꯅꯤꯀꯦꯁꯟ ꯒꯦꯞ ꯂꯩꯕ ꯍꯥꯏꯗꯨꯅ ꯑꯃꯅꯤ꯫ ꯁꯤ ꯁꯤꯟꯅꯒꯗꯕ ꯄꯣꯠ ꯑꯃꯅꯦꯕ, ꯅꯠꯇ꯭ꯔꯣ? ꯀꯣꯔꯠꯅꯁꯨ ꯁꯣꯝ ꯅꯥꯀꯟꯗ ꯄꯥꯏꯔ ꯂꯩꯔꯦ, ꯀꯦꯁ ꯄꯥꯏꯔ ꯂꯩꯔꯦꯗꯅ꯫ ꯁꯤ ꯂꯩꯔꯦ꯫ ꯑꯗꯨꯅ ꯁꯨꯃꯥꯏꯅ ꯇꯧ ꯀꯥꯟꯁꯤꯗ ꯑꯩꯅ ꯊꯥꯖꯩ, ꯉꯁꯤ ꯅꯠꯇ꯭ꯔꯁꯨ ꯍꯌꯦꯡ ꯐꯥꯎꯒꯤ ꯃꯅꯨꯡꯗꯗꯤ ꯉꯁꯥꯏꯒꯤ ꯅꯥꯒꯥꯒꯤ ꯃꯤꯑꯣꯏ ꯇꯔꯨꯛꯁꯦ ꯍꯤꯡꯅ ꯅꯠꯇ꯭ꯔꯒ ꯁꯤꯅ ꯁꯣꯏꯗꯅ ꯑꯁꯤꯕ ꯍꯛꯆꯥꯡꯅꯤ ꯈꯪꯗꯦ, ꯑꯃꯅꯤ ꯈꯪꯗꯦ, ꯑꯩ ꯁꯤꯟꯅꯔꯛꯄ ꯌꯥꯏ ꯑꯁꯦ ꯑꯩꯈꯣꯏꯅ ꯉꯁꯥꯏꯒꯤ ꯄꯔꯝꯁꯤꯗ ꯁꯨꯝ ꯑꯩꯈꯣꯏꯅ ꯌꯦꯡꯉꯛꯄꯗ ꯎꯕꯩ ꯋꯥꯅꯤ꯫ ꯀꯣ, ꯃꯣꯏꯒ ꯈꯪꯅꯕ ꯉꯥꯡꯅꯕ ꯑꯩꯈꯣꯏ ꯀꯔꯤꯝ ꯈꯪꯗꯦ꯫ ꯁꯤꯟꯅꯔꯛꯄ ꯌꯥꯕꯒꯤ ꯐꯤꯕꯝ ꯑꯃ ꯂꯩ꯫ ꯑꯗꯨ ꯏꯟꯗꯤꯌꯥ ꯒꯚꯔꯟꯃꯦꯟꯠꯀꯤ ꯑꯄꯥꯝꯕꯗꯨꯗꯤ ꯄꯤꯔꯦꯗꯅ꯫ ꯀꯩꯅꯣꯅ ꯑꯩꯈꯣꯏꯒꯤ ꯉꯔꯥꯡ ꯑꯍꯤꯡ ꯂꯧꯊꯣꯛꯀꯦꯅ ꯇꯧꯏ꯫ ꯑꯍꯤꯡ ꯂꯧꯊꯣꯛꯄꯗꯣ ꯃꯌꯥꯝ ꯍꯧꯔꯛꯇꯨꯅ ꯊꯤꯡꯉꯦ, ꯅꯠꯇ꯭ꯔꯥ? ꯑꯗꯣ ꯐꯖꯅ ꯅꯥꯒꯥꯒꯤ ꯂꯨꯆꯤꯡꯕ ꯃꯌꯥꯝ ꯑꯃ, ꯇ꯭ꯔꯥꯏꯕꯦꯜꯒꯤ ꯀꯥꯎꯟꯁꯤꯜ ꯃꯌꯥꯝ ꯑꯃꯗ ꯂꯣꯏꯅ ꯄꯥꯎ ꯐꯥꯎꯅꯔꯀꯥꯟꯗ ꯃꯁꯤꯅ ꯆꯨꯝꯃꯦꯅ ꯁꯤꯟꯅꯔꯤꯅꯦꯕ꯫ ꯑꯗꯨꯒꯗꯤ ꯀꯩꯗꯧꯔꯦ? ꯀꯌꯥꯗ ꯐꯖꯈ꯭ꯔꯦ, ꯀꯌꯥꯗ ꯐꯖꯩ꯫ ꯅꯥꯒꯥꯒꯤ ꯄꯨꯛꯆꯦꯜ ꯆꯥꯎꯕꯗꯣ ꯃꯁꯤꯗ ꯎꯠꯂꯦꯕ, ꯅꯠꯇ꯭ꯔꯥ? ꯎꯠꯂꯤꯀꯣ? ꯑꯗꯨꯕꯨ ꯁꯤ ꯁꯤꯟꯅꯔꯀꯥꯟꯗ ꯑꯩꯈꯣꯏꯒꯤ ꯍꯧꯖꯤꯛꯀꯤ ꯀꯥꯡꯂꯨꯞꯀꯤ ꯑꯣꯏꯕ ꯍꯥꯏꯒꯗ꯭ꯔꯥ, ꯅꯥꯒꯥꯒ ꯑꯗꯨꯒ ꯀꯨꯀꯤꯒꯗ ꯂꯩꯅꯔꯤꯕ ꯃꯥꯒꯤ ꯉꯁꯥꯏꯒꯤ ꯃꯨꯛꯅꯕ ꯍꯥꯠꯅꯕꯒꯤ ꯄꯣꯠꯁꯤꯗꯤ ꯄꯥꯛ ꯂꯦꯞꯄꯣꯏ, ꯄꯥꯛ ꯂꯦꯞꯄꯣꯏ꯫ ꯑꯗꯨꯗꯤ ꯈꯨꯠ ꯊꯥꯅꯈ꯭ꯔꯕ ꯄꯣꯠ ꯑꯃꯅꯦꯕ꯫ ꯑꯗꯨꯅ ꯁꯤ ꯀꯃꯥꯏꯅ ꯇꯧꯅ ꯍꯟꯊꯍꯟꯒꯗꯒꯦ ꯍꯥꯏ ꯇꯥꯔꯒꯗꯤ, ꯑꯩꯈꯣꯏ ꯐꯖꯅ ꯃꯌꯥꯏꯗ ꯂꯦꯞꯄꯒ ꯇꯧꯅꯅꯨ ꯍꯥꯏꯕ ꯄꯣꯠ ꯑꯃ ꯆꯪꯒꯅꯤ, then ꯌꯥꯅꯔꯦ ꯍꯥꯏꯕ ꯄꯣꯠ ꯑꯃ ꯆꯪꯒꯅꯦꯕꯀꯣ꯫ ꯅꯍꯥꯟꯋꯥꯏꯗꯤ ꯑꯣꯛ ꯀꯣꯡꯒ ꯌꯥꯅꯔꯝꯃꯤ, ꯅꯠꯇ꯭ꯔꯥ? ꯀꯁꯇꯃꯔꯤ ꯂꯣꯅꯦꯅ꯫ ꯍꯧꯖꯤꯛꯇꯤ ꯃꯤ ꯀꯌꯥ ꯍꯥꯠꯈ꯭ꯔꯦ? ꯃꯤ ꯀꯌꯥꯅꯣ ꯉꯁꯥꯏ ꯄꯥꯔꯤꯁꯤꯡꯗꯨ ꯌꯦꯡꯉꯣꯗ꯫ ꯑꯦꯠꯂꯤꯁ ꯌꯥꯝꯁꯨ ꯌꯥꯝꯗ꯭ꯔꯁꯨ ꯃꯤ 12, 13 ꯁꯤꯒꯠꯂꯛꯑꯕꯅꯦ꯫ ꯁꯤ ꯄꯣꯠꯁꯦꯀꯣ꯫ ꯁꯤꯔꯛꯑꯕꯅꯤꯅ ꯃꯁꯤꯒꯤ ꯃꯥꯏ ꯃꯆꯥ ꯃꯁꯨ ꯂꯩꯔꯝꯒꯅꯤ, ꯀꯩꯔꯣꯏ ꯂꯩꯀꯥꯏ ꯂꯩꯔꯝꯒꯅꯤ, ꯃꯥꯏ ꯀꯥꯡꯂꯨꯞ ꯐꯨꯔꯨꯞ, ꯅꯥꯒꯥ ꯍꯥꯏꯕꯁꯤ ꯌꯦꯡꯕꯤꯔꯣ, ꯅꯥꯒꯥ ꯍꯥꯏꯁꯤ ꯇꯣꯉꯥꯟ ꯇꯣꯉꯥꯟꯕ ꯐꯨꯔꯨꯞ ꯃꯌꯥꯝ ꯅꯠꯇ꯭ꯔꯣ? ꯇꯥꯡꯈꯨꯜꯅ ꯌꯥꯔꯛꯀꯗ꯭ꯔꯥ? ꯍꯥꯟꯅꯅꯨ ꯌꯥꯔꯛꯀꯗ꯭ꯔꯥ ꯇꯥꯡꯈꯨꯜꯅ? ꯑꯗꯒꯤꯗꯤ ꯁꯣꯝ ꯅꯥꯀꯟꯗ ꯀꯩꯅꯣꯅ, ꯖꯦꯂꯤꯌꯥꯡꯔꯣꯡ ꯀꯥꯡꯕꯨꯅ ꯌꯥꯔꯛꯀꯗ꯭ꯔꯥ? ꯃꯥꯎꯗꯤ ꯌꯥꯕ ꯌꯥꯏ꯫ ꯃꯣꯏ ꯃꯤꯗꯤ ꯁꯣꯝ ꯅꯥꯀꯟꯗ ꯂꯩꯕꯅꯤꯅ ꯃꯣꯏꯗꯤ ꯀꯌꯥ ꯀꯟꯅ ꯁꯣꯛꯇꯦ, ꯅꯠꯇ꯭ꯔꯣ? ꯃꯔꯥꯝꯁꯨ ꯁꯣꯛꯇꯕꯅꯤꯅ ꯌꯥꯔꯛꯄ ꯌꯥꯏ꯫ ꯁꯤꯅꯦꯕꯀꯣ꯫ ꯑꯗꯨꯅ ꯁꯤꯒꯨꯝꯕ ꯄꯣꯠꯁꯦ ꯑꯗꯨꯝ ꯂꯩꯔꯛꯈꯤꯅꯤ꯫ ꯑꯗꯨꯅ ꯁꯤꯗꯤ ꯃꯅꯤꯄꯨꯔ ꯒꯚꯔꯟꯃꯦꯟꯠꯀꯤ ꯍꯩꯁꯤꯡꯕ, then UNCꯅ ꯊꯃꯣꯏ ꯁꯦꯡꯕ, ꯑꯗꯨꯒ then ꯀꯨꯀꯤꯒꯤ ꯂꯨꯆꯤꯡꯕ ꯃꯌꯥꯝꯒꯤ ꯊꯃꯣꯏ ꯁꯦꯡꯕꯗꯨ ꯃꯊꯧ ꯇꯥꯏꯌꯦꯕ꯫ ꯍꯧꯖꯤꯛꯀꯤ ꯇꯥꯏꯃꯤꯡꯁꯦ ꯑꯗꯨꯝ ꯌꯦꯡꯕꯤꯌꯣ꯫ ꯑꯩꯈꯣꯏꯒꯤ ꯉꯔꯥꯡ ꯀꯟꯅ ꯑꯇꯣꯞꯄ ꯑꯇꯥ ꯑꯃꯗꯒꯤ ꯄ꯭ꯔꯦꯁꯔ ꯇꯧꯔꯦ ꯍꯥꯏꯔꯒ ꯀꯨꯀꯤꯒꯤ ꯗꯤꯇꯦꯟ ꯇꯧꯈꯤꯕ ꯃꯤ 14ꯁꯦ ꯉꯔꯥꯡ ꯊꯥꯗꯣꯛꯈ꯭ꯔꯦ ꯍꯥꯏꯕ ꯀꯥꯟꯗ, ꯉꯁꯤꯃꯛ ꯑꯗꯨꯝ ꯌꯦꯡꯉ ꯅꯣꯡꯉꯥꯜꯂꯀꯥꯟꯗ ꯑꯩꯈꯣꯏꯒꯤ ꯁꯔꯆꯁꯦ ꯇꯧꯕ ꯁꯥꯔꯒ ꯗꯦꯗ ꯕꯣꯗꯤꯁꯦ ꯐꯪꯉꯦ ꯍꯥꯏꯕꯁꯦ, ꯁꯤ ꯂꯣꯖꯤꯛꯅ ꯌꯥꯗꯦꯕ꯫ ꯁꯤ ꯇꯧꯁꯟꯅꯕꯅꯤ꯫ ꯑꯗꯨꯅ ꯍꯧꯖꯤꯛꯀꯤ ꯃꯤ ꯇꯔꯨꯛꯁꯤꯗꯤ ꯍꯥꯟꯅ ꯂꯩꯈꯤꯗ꯭ꯔꯦ ꯍꯥꯏꯕꯁꯦ ꯑꯩꯈꯣꯏ ꯄꯥꯎ ꯐꯪꯉꯤ꯫ ꯑꯗꯨꯅ ꯑꯩꯈꯣꯏꯅ ꯃꯌꯥꯝꯅ ꯉꯁꯥꯏꯒꯤ ꯁ꯭ꯇꯦꯠ ꯒꯚꯔꯟꯃꯦꯟꯠꯗ ꯀꯔꯤꯒꯤ ꯁꯔꯆ ꯇꯧꯗꯕꯅꯣ ꯍꯥꯏꯕꯗꯨ ꯀꯟꯅ ꯄ꯭ꯔꯦꯁꯔ ꯄꯤꯔꯁꯨ, ꯁ꯭ꯇꯦꯠ ꯒꯚꯔꯟꯃꯦꯟꯠꯁꯤꯅ ꯇꯥꯕꯒꯨꯝ ꯇꯥꯗꯕꯒꯨꯝ, ꯈꯪꯕꯒꯨꯝ ꯈꯪꯗꯕꯒꯨꯝꯅ ꯑꯗꯨꯝ ꯂꯩꯈ꯭ꯔꯦꯕ꯫ ꯑꯗꯨ ꯃꯔꯝ ꯂꯩꯌꯦꯕ꯫ ꯑꯗꯨ ꯁꯤꯗꯤ ꯁꯤꯈ꯭ꯔꯦ ꯍꯥꯏꯕꯁꯤꯗꯤ ꯃꯃꯥꯡꯗ, ꯍꯥꯠꯈ꯭ꯔꯦ ꯍꯥꯏꯕꯁꯤꯗꯤ ꯑꯩꯈꯣꯏ ꯃꯃꯥꯡꯗ ꯑꯗꯨꯝ ꯑꯩꯈꯣꯏꯗꯤ ꯑꯇꯣꯞꯄ ꯆꯦꯅꯦꯜ ꯗꯤꯁꯀꯁꯟꯗꯁꯨ ꯑꯩꯗꯤ ꯑꯗꯨꯝ ꯍꯥꯏꯈ꯭ꯔꯦꯕ꯫ ꯃꯤꯗꯨꯗꯤ ꯍꯤꯡꯂꯔꯣꯏ ꯍꯥꯏꯕꯁꯦ ꯈꯪꯉꯦꯕ, ꯃꯔꯝꯗꯤ ꯃꯣꯏꯒꯤ ꯁꯥꯟꯅꯔꯤꯕ ꯄꯣꯠꯇꯨꯅ ꯌꯥꯗꯦꯕ꯫ ꯑꯗꯨꯕꯨ ꯉꯁꯥꯏꯒꯤ ꯃꯗꯨ ꯑꯗꯨꯝ ꯃꯤꯁꯤꯡꯒꯤ ꯀꯦꯁꯇ ꯇꯥꯅꯤꯡꯉꯥꯏ ꯍꯣꯠꯅꯕ ꯑꯃ, ꯑꯗꯨꯒ ꯉꯁꯥꯏ ꯂꯩꯍꯟꯕ ꯀꯨꯝꯅ ꯊꯥꯖꯤꯜꯂꯒ ꯁꯣꯝꯗ ꯃꯣꯏꯒꯤ ꯃꯤ 14ꯗꯤ ꯐꯥꯔꯒ ꯂꯩꯔꯤꯕꯅꯤꯅ, 14ꯗꯨ ꯍꯥꯟꯅ ꯊꯥꯗꯣꯛꯅꯤꯡꯉꯥꯏ, ꯁꯦꯐ ꯇꯧꯅꯤꯡꯉꯥꯏ ꯍꯣꯠꯅꯔꯛꯄꯅꯦꯕ꯫ ꯑꯗꯣ ꯑꯁꯤꯕ ꯇꯔꯨꯛꯁꯦ ꯍꯥꯟꯅ ꯊꯥꯗꯣꯛꯈ꯭ꯔꯗꯤ ꯃꯣꯏꯒꯤꯁꯨ ꯗꯦꯟꯖꯔꯗꯤ ꯑꯣꯏꯅ꯫ ꯑꯗꯨ ꯃꯁꯤ ꯐꯪꯗ꯭ꯔꯤꯉꯩꯗ ꯊꯥꯗꯣꯛꯀꯦ ꯍꯥꯏꯅ ꯇꯧꯕ ꯀꯥꯟꯗꯁꯨ UNCꯅ ꯊꯥꯗꯣꯛꯑꯦ, ꯑꯗꯨꯕꯨ ꯅꯥꯒꯥ ꯑꯌꯥꯝꯕꯅꯗꯤ ꯌꯥꯗꯦꯅ ꯀꯣ꯫ ꯑꯌꯥꯝꯕ ꯅꯨꯄꯤꯁꯤꯡ ꯌꯥꯝꯅ ꯁꯥꯎꯋꯦ, ꯑꯗꯨꯒ ꯌꯨꯠꯁꯤꯡ ꯌꯥꯝꯅ ꯁꯥꯎꯋꯦ, ꯚꯣꯂꯨꯟꯇꯤꯌꯔꯁꯤꯡꯅ ꯌꯥꯗꯦ꯫ ꯑꯗꯨꯕꯨ ꯉꯁꯥꯏ ꯃꯃꯥꯡꯗꯁꯨ ꯊꯥꯗꯣꯛꯀꯦꯅ ꯇꯧꯔꯝꯃꯤ, ꯑꯗꯨꯕꯨ ꯃꯗꯨ ꯌꯥꯗꯗꯅ ꯑꯃꯨꯛ ꯈꯔ ꯑꯦꯛꯁꯇꯦꯟ ꯇꯧꯔꯒ, ꯗꯤꯂꯦ ꯇꯧꯔꯒ ꯉꯔꯥꯡꯁꯦ ꯊꯥꯗꯣꯛꯏ꯫ ꯉꯔꯥꯡꯒꯤ ꯑꯍꯤꯡ ꯃꯃꯥꯡꯗ ꯊꯥꯗꯣꯛꯀꯦꯅ ꯇꯧꯔꯝꯃꯤ, ꯏꯔꯥꯡ ꯈꯔ ꯊꯣꯛꯈ꯭ꯔꯦ꯫ ꯑꯗꯨꯗꯒꯤꯗꯤ ꯁꯦꯀꯨꯔꯤꯇꯤꯅ ꯒꯚꯔꯟꯃꯦꯟꯠꯅ ꯃꯐꯝꯗꯨ ꯈꯪꯈ꯭ꯔꯕꯅꯤꯅ ꯂꯣꯠꯄꯁꯨ ꯌꯥꯔꯛꯇ꯭ꯔꯦ꯫ ꯑꯗꯨꯒꯤ ꯄꯣꯏꯟꯠꯇ ꯉꯔꯥꯡꯒꯤꯁꯦ ꯊꯥꯗꯣꯛꯈ꯭ꯔꯦ꯫ ꯉꯔꯥꯡ ꯍꯦꯛ ꯃꯤ 11ꯁꯦ ꯊꯥꯗꯣꯛꯈ꯭ꯔꯦ ꯍꯥꯏꯕꯒꯤ ꯃꯣꯏꯗꯤ 14ꯁꯦ ꯌꯨꯝꯗ ꯅꯨꯡꯉꯥꯏꯅ ꯍꯜꯂꯒ ꯍꯣꯝ ꯀꯃꯤꯡ ꯋꯦꯜꯀꯝꯒ ꯇꯧꯗꯅ ꯄꯥꯡꯊꯣꯛꯈ꯭ꯔꯦ꯫ ꯃꯌꯥꯝ ꯔꯤꯂꯤꯁ ꯃꯌꯥꯝ ꯊꯥꯗꯣꯛꯄꯒꯤ ꯅꯨꯡꯉꯥꯏꯕꯒꯤ ꯃꯌꯥꯝ ꯅꯣꯠꯁꯦ ꯑꯗꯨꯝ ꯄꯤꯅꯔꯦ꯫ ꯋꯦꯔꯦꯁ ꯍꯦꯛ ꯊꯥꯗꯣꯛꯄ ꯅꯣꯡꯉꯥꯜꯂꯀꯥꯟꯗ ꯉꯁꯤꯗꯤ ꯃꯤ ꯇꯔꯨꯛꯁꯦ ꯗꯦꯗ ꯕꯣꯗꯤꯗꯨ ꯐꯪꯉꯦ ꯍꯥꯏꯅ ꯇꯧꯔꯤꯕ ꯄꯣꯠꯁꯤꯗꯤ ꯁꯤ ꯂꯤꯂꯥ ꯀꯧꯋꯦꯕ꯫ ꯑꯩꯈꯣꯏꯅ ꯁꯤ ꯊꯣꯔꯛꯀꯅꯤ ꯍꯥꯏꯕꯁꯦ, ꯃꯗꯨꯒꯤ ꯑꯦꯛꯖꯥꯝꯄꯜꯗꯤ ꯀꯔꯤꯅꯣ ꯍꯥꯏꯔꯒ, ꯑꯩꯈꯣꯏꯒꯤ ꯃꯤ ꯑꯗꯨꯒ ꯑꯩꯈꯣꯏꯒꯤ ꯒꯚꯔꯟꯃꯦꯟꯠꯁꯤꯅ ꯁꯣꯟꯕꯅꯦꯕ, ꯑꯣꯖꯥ ꯔꯥꯖ꯫ ꯑꯩ ꯍꯥꯏꯒꯦꯕ, ꯗꯦꯠ 13ꯗ ꯐꯥꯔꯦ ꯍꯥꯏꯅ ꯍꯦꯛ ꯇꯧꯕꯗꯒꯤ ꯑꯥꯔꯃꯤꯁꯤꯡꯅ ꯃꯗꯨ ꯀꯟꯅꯤꯡꯉꯥꯏ CSOꯁꯤꯡꯅ ꯀꯟꯅ ꯄ꯭ꯔꯦꯁꯔ ꯄꯤꯕ ꯀꯥꯟꯗ ꯐꯥꯔꯤꯕ ꯍꯥꯏꯔꯤꯕ ꯃꯤ ꯑꯩꯈꯣꯏꯒꯤ ꯀꯔꯤ ꯍꯥꯏꯒꯗ꯭ꯔꯥ, ꯑꯩꯈꯣꯏ 14ꯗꯨꯗꯤ ꯂꯩ꯫ ꯁꯤꯒꯤ ꯍꯥꯏꯔꯤꯕ ꯃꯤ ꯇꯔꯨꯛ ꯅꯨꯄꯥꯁꯤꯗꯤ ꯑꯩꯈꯣꯏꯒꯤ ꯍꯣꯁꯇꯦꯖꯇ ꯂꯩꯇꯦ ꯍꯥꯏꯕꯁꯦ ꯑꯩꯈꯣꯏꯒꯤ ꯉꯁꯥꯏꯒꯤ ꯐꯥꯕ ꯃꯤ ꯑꯗꯨꯅ ꯄꯥꯎꯗꯨ ꯂꯥꯛꯈ꯭ꯔꯕꯅꯦꯕ꯫ ꯑꯩꯈꯣꯏꯗꯤ ꯑꯗꯨꯗ ꯈꯪꯉꯦ꯫ ꯑꯗꯨꯗꯒꯤ ꯑꯗꯨꯝ, ꯑꯣ, ꯃꯤꯁꯦ ꯑꯗꯨꯗ ꯁꯥꯟꯅꯔꯛꯈ꯭ꯔꯦ ꯍꯥꯏꯕꯗꯣ ꯑꯩꯈꯣꯏꯗꯤ ꯑꯗꯨ ꯅꯨꯃꯤꯠꯇꯨꯗ ꯈꯪꯉꯦꯕ꯫ ꯐꯥꯈꯤꯕꯅꯤ꯫ ꯐꯥꯔꯒ ꯂꯣꯏꯅꯃꯛꯇꯨ ꯀꯟꯅꯤꯡꯉꯥꯏ ꯍꯣꯠꯅꯕ ꯀꯥꯟꯗ ꯁꯣꯝꯗꯁꯨ ꯗꯤꯇꯦꯟ ꯇꯧꯔꯦ, ꯀꯨꯀꯤꯁꯨ ꯗꯤꯇꯦꯟ ꯇꯧꯔꯦ ꯍꯥꯏꯕ ꯀꯥꯟꯗꯗꯤ ꯄꯥꯎꯁꯦ ꯐꯥꯎꯅꯩꯌꯦꯕ꯫ ꯐꯥꯎꯅꯕ ꯀꯥꯟꯗ ꯑꯩꯈꯣꯏꯗ ꯃꯤ 14 ꯂꯩꯌꯦ꯫ ꯃꯤ 12ꯅꯦ, 12ꯅ ꯇꯣꯉꯥꯟꯅ ꯐꯥꯕꯅꯦꯕ, ꯄꯨꯂꯞꯅꯦꯕꯀꯣ꯫ ꯑꯗꯣ ꯑꯩꯈꯣꯏꯅ ꯐꯥꯕꯗꯤ ꯃꯤ 12 ꯈꯛꯇꯅꯤ꯫ ꯌꯦꯁ, ꯅꯨꯄꯤ ꯑꯉꯥꯡ ꯌꯥꯎꯅ ꯍꯧꯖꯤꯛ ꯃꯤ 12ꯁꯦ ꯑꯩꯈꯣꯏ ꯍꯣꯁꯇꯦꯖꯇ ꯂꯩꯌꯦ ꯍꯥꯏꯕꯁꯦ, ꯑꯗꯨꯗ ꯃꯤꯗꯨ ꯍꯥꯠꯈ꯭ꯔꯦ ꯍꯥꯏꯕꯁꯦ ꯑꯩꯈꯣꯏꯅ ꯑꯗꯨ ꯅꯨꯃꯤꯠꯇ ꯑꯗꯨꯝ ꯈꯪꯉꯦꯕ, ꯑꯗꯨ ꯍꯥꯏꯕꯅꯦꯕ꯫ ꯑꯗꯨꯒ ꯅꯨꯃꯤꯠ 2 ꯂꯩꯔꯒ ꯃꯤ 12ꯁꯦ ꯔꯤꯂꯤꯁ ꯇꯧꯋꯦꯕ꯫ ꯔꯤꯂꯤꯁ ꯇꯧꯔꯒ ꯍꯜꯂꯛꯄ ꯃꯇꯝꯗ ꯅꯨꯄꯤꯁꯤꯡ ꯑꯗꯨꯅ ꯍꯧꯖꯤꯛꯇꯤ ꯄꯔꯁꯅꯦꯜꯂꯤ ꯃꯤꯗꯨ ꯂꯣꯏꯅ ꯁꯤꯈ꯭ꯔꯗꯤ ꯅꯠꯇꯦꯗꯣ, ꯍꯜꯂꯛꯄꯅꯤꯅ ꯃꯣꯏꯅ ꯋꯥꯔꯤꯗꯨ ꯐꯖꯅ ꯍꯥꯏꯈ꯭ꯔꯦꯕ꯫ ꯑꯩꯈꯣꯏ ꯐꯥꯃꯤꯟꯅꯩ, ꯑꯩꯈꯣꯏ ꯈꯣꯡ ꯈꯨꯠ ꯃꯤꯠ ꯄꯨꯟꯈ꯭ꯔꯦ, ꯑꯩꯈꯣꯏ ꯅꯨꯄꯤꯁꯤꯡꯗ ꯇꯣꯉꯥꯟꯅ ꯑꯃ ꯆꯠꯍꯟꯈ꯭ꯔꯦ, ꯉꯥꯏꯍꯥꯛ ꯂꯩꯔꯒ ꯅꯣꯡꯃꯩ ꯃꯈꯣꯟ ꯇꯥꯔꯦ ꯍꯥꯏꯔꯦꯕ꯫ ꯑꯗꯨꯗ ꯂꯣꯏꯈ꯭ꯔꯕꯅꯦꯕ ꯄꯣꯠꯇꯨ꯫ ꯑꯗꯣ ꯔꯤꯂꯤꯁ ꯇꯧꯕ ꯃꯤꯗꯣ ꯑꯗꯨ ꯍꯥꯏꯈ꯭ꯔꯦꯕ꯫ ꯑꯗꯨꯒ ꯐꯥꯕ ꯅꯨꯃꯤꯠꯇꯨꯗ ꯑꯌꯨꯛ ꯄꯨꯡ 11, 10:30 ꯑꯗꯨꯋꯥꯏꯗꯨꯗ ꯐꯥꯕꯅꯤ꯫ ꯑꯗꯨꯒ ꯉꯁꯥꯏꯒꯤ ꯄꯨꯡ 2 ꯑꯗꯨꯋꯥꯏꯗꯨꯗ ꯃꯁꯤꯒꯤ ꯄꯥꯎꯗꯨ ꯇꯧꯕ ꯀꯥꯟꯗ, ꯍꯣꯏ, ꯑꯩꯈꯣꯏ ꯃꯤ ꯍꯣꯁꯇꯦꯖ ꯃꯤꯗꯨ ꯑꯩꯈꯣꯏꯗ ꯂꯩꯌꯦ, ꯑꯗꯨꯕꯨ ꯑꯩꯈꯣꯏꯗꯤ ꯃꯤ ꯃꯁꯤꯡꯗꯣ 12 ꯈꯛꯇꯅꯤ꯫ ꯑꯇꯣꯞꯄꯗꯨꯗꯤ ꯑꯩꯈꯣꯏꯗ ꯂꯩꯇꯦ ꯍꯥꯏꯕꯗꯨꯗ ꯂꯣꯖꯤꯀꯦꯂꯤ ꯀꯣ꯫ ꯑꯗꯨꯗꯤ ꯏꯂꯥꯏ ꯂꯥꯏꯕ ꯐꯣꯔꯃꯨꯂꯥꯅꯦ, 2 + 2 = 4 ꯍꯥꯏꯕꯒꯨꯝꯕꯅꯦꯕ, ꯔꯥꯖ꯫ ꯃꯗꯨꯗ ꯈꯪꯗꯕ ꯁꯥꯔꯒ ꯂꯩꯔꯤꯕꯗꯨꯅꯦꯕ ꯑꯩꯈꯣꯏꯅ ꯈ꯭ꯋꯥꯏꯗꯒꯤ ꯉꯛꯄꯗꯣ꯫ ꯑꯗꯣ ꯑꯩꯈꯣꯏꯅ ꯉꯥꯡꯕ ꯌꯥꯗꯦꯗꯣ, ꯑꯩꯈꯣꯏꯗꯤ ꯑꯊꯣꯔꯤꯇꯤ ꯂꯩꯇꯦꯗꯣ, ꯒꯣꯔꯃꯦꯟꯅꯤꯅ꯫ ꯑꯗꯨ ꯃꯗꯨ ꯂꯩꯔꯕ ꯄꯣꯠꯅꯤ, ꯂꯣꯏꯅ ꯑꯣꯄꯟꯂꯤ ꯏꯟꯇꯦꯂꯤꯖꯦꯟꯁꯁꯤꯡ, ꯄꯨꯂꯤꯁ ꯑꯣꯐꯤꯁꯔꯁꯤꯡ ꯁꯤꯒꯤ ꯄꯣꯠꯁꯦ ꯈꯪꯕꯅꯦ, CSOꯁꯤꯡ ꯂꯣꯏꯅ ꯈꯪꯕꯅꯦ, ꯑꯩ ꯏꯁꯥ ꯈꯪꯕꯅꯦ ꯀꯣ꯫ ꯑꯗꯨꯅ ꯃꯗꯨ ꯀꯗꯥꯏꯗꯒꯤꯅꯣ ꯍꯥꯏꯔꯒ ꯉꯁꯥꯏꯒꯤ KNA ꯑꯩꯈꯣꯏꯒꯤ ꯀꯩꯅꯣꯗꯒꯤ ꯍꯥꯏꯔꯤꯕ KNF ꯍꯥꯏꯔꯤꯕ ꯏꯟꯚꯣꯜꯚ ꯇꯧꯔꯤꯕ ꯄꯣꯠꯇꯨꯒꯤ, ꯃꯗꯨꯗꯒꯤ ꯄꯤꯈꯣꯏꯗꯒꯤ ꯄꯥꯎꯁꯦ ꯐꯪꯕꯅꯦ ꯍꯥꯏꯕ꯫ ꯐꯪꯕꯁꯦ, ꯍꯣꯏ, ꯑꯩꯈꯣꯏꯗ ꯈꯨꯠꯇ ꯂꯩꯔꯦ, ꯃꯤꯗꯨ ꯌꯥꯎꯔꯦ, ꯀꯔꯤꯁꯨ ꯇꯧꯔꯣꯏ, ꯑꯩꯈꯣꯏ ꯊꯥꯗꯣꯛꯀꯅꯤ, ꯑꯗꯨꯕꯨ ꯃꯤ ꯃꯁꯤꯡꯗꯤ ꯑꯩꯈꯣꯏ 12 ꯈꯛꯇꯅꯤ ꯍꯥꯏꯕꯁꯦ ꯑꯗꯨꯗ ꯍꯥꯏꯈ꯭ꯔꯦꯕ꯫ ꯑꯗꯨ ꯂꯦꯂꯣꯡ ꯋꯥꯏꯐꯠꯇꯗꯤ ꯁꯦꯝ ꯇꯥꯏꯝꯗ, ꯁꯦꯝ ꯄ꯭ꯂꯦꯁꯇ ꯄꯨꯂꯞ ꯐꯥꯈꯤꯕꯅꯦꯕ꯫ ꯄꯨꯂꯞ ꯐꯥꯔꯒ ꯉꯥꯏꯍꯥꯛ ꯂꯩꯔꯒ ꯑꯩꯈꯣꯏꯗ ꯃꯤ 12 ꯈꯛꯇꯅꯤ ꯍꯥꯏꯅ ꯍꯥꯏꯔꯛꯄꯗꯨ, ꯑꯗꯨꯗ ꯃꯤꯗꯨ ꯂꯩꯈꯤꯗ꯭ꯔꯦ ꯍꯥꯏꯕꯁꯦ ꯑꯩꯈꯣꯏꯗꯤ ꯈꯪꯉꯦꯕ꯫ ꯕꯠ ꯑꯗꯨꯕꯨ ꯉꯥꯏꯔꯒ ꯔꯤꯂꯤꯁ ꯇꯧꯅꯦꯅ ꯇꯧꯅꯕ ꯀꯥꯟꯗ 14 14 ꯇꯧꯅꯔꯦ꯫ 14 ꯇꯧꯅꯔꯒ ꯉꯁꯥꯏ ꯐꯥꯈꯤꯕ ꯃꯤꯗꯨ ꯍꯜꯂꯛꯄ ꯀꯥꯟꯗ ꯀꯔꯝꯍꯥꯏꯅ ꯇꯧꯕꯅꯣ ꯍꯥꯏ ꯀꯥꯟꯗ, ꯍꯤꯁꯇ꯭ꯔꯤꯗꯨ ꯃꯣꯏꯅ ꯂꯤꯕ ꯀꯥꯟꯗ, ꯑꯩꯈꯣꯏ ꯁꯨꯃꯥꯏꯅ ꯐꯥꯏ, ꯑꯩꯈꯣꯏꯕꯨ ꯁꯤꯗ ꯁ꯭ꯀꯨꯜꯗ ꯄꯨꯈꯠꯂꯦ, ꯀꯝꯃ꯭ꯌꯨꯅꯤꯇꯤ ꯍꯣꯜꯗ ꯊꯝꯃꯦ, ꯅꯣꯡꯃꯩ ꯇꯧꯔꯦ, ꯇꯧꯔꯦ, ꯑꯗꯨꯒ ꯑꯩꯈꯣꯏꯗ ꯆꯤꯡꯗ ꯃꯤꯛ ꯄꯨꯜꯂꯒ ꯄꯨꯈꯠꯈ꯭ꯔꯦ, ꯑꯩꯈꯣꯏ ꯇꯣꯉꯥꯟꯅ ꯄꯨꯈ꯭ꯔꯦ꯫ ꯑꯗꯣ ꯑꯩꯈꯣꯏ ꯄꯨꯈꯤꯕ ꯃꯇꯨꯡꯗ ꯅꯣꯡꯃꯩ ꯃꯈꯣꯟꯁꯦ ꯑꯩꯈꯣꯏ ꯇꯥꯔꯦ ꯍꯥꯏꯗꯨꯅ, ꯑꯗꯨꯒꯤ ꯆꯠꯄ ꯌꯥꯎꯕ ꯅꯨꯄꯤꯗꯨꯅ ꯀꯣ, ꯊꯥꯗꯣꯔꯛꯂꯤꯕ ꯅꯨꯄꯤ ꯑꯗꯨꯅ ꯋꯥꯔꯤꯁꯦ ꯂꯤꯔꯦꯕ꯫ ꯑꯗꯨꯗꯤ ꯀꯔꯤ ꯑꯃꯨꯛ ꯍꯥꯏꯒꯗꯕꯅꯣ ꯍꯥꯏꯕꯅꯤꯗ꯫ ꯑꯗꯨꯅ ꯅꯥꯒꯥꯒꯤ ꯑꯗꯨꯕꯨ ꯁꯤꯗꯤ ꯂꯩꯈꯤꯗ꯭ꯔꯦ ꯍꯥꯏꯕꯁꯤ ꯑꯗꯨꯝ ꯍꯥꯏꯐꯦꯠ ꯑꯗꯨꯝ ꯏꯃꯦꯖꯤꯟ ꯇꯧꯕ ꯌꯥꯔꯦ꯫ ꯍꯥꯏꯗꯤ ꯇꯥꯡ 14, ꯃꯦꯒꯤ ꯇꯥꯡ 14, 13ꯗ ꯐꯥꯖꯤꯟꯈꯤꯕꯅꯤ꯫ ꯃꯦꯒꯤ ꯇꯥꯡ 14ꯗ UPF ꯑꯃꯗꯤ KNOꯒꯤ ꯖꯣꯏꯟꯠ ꯄ꯭ꯔꯦꯁ ꯁ꯭ꯇꯦꯠꯃꯦꯟꯗ ꯑꯣꯜꯔꯦꯗꯤ ꯃꯈꯣꯏꯒꯤ ꯃꯈꯨꯠꯇ 12 ꯈꯛ ꯂꯩ, ꯑꯗꯨꯒ ꯍꯥꯏꯔꯤꯕ ꯑꯇꯣꯞꯄ ꯇꯔꯨꯛꯇꯨꯗꯤ ꯂꯩꯇꯦꯁꯦ ꯍꯥꯏꯈ꯭ꯔꯕꯅꯤꯅ, ꯂꯩꯉꯥꯛꯅ ꯊꯤꯕꯁꯤꯗ, ꯑꯣꯀꯦ, ꯁꯤꯔꯝꯕ ꯌꯥꯏ ꯅꯠꯇ꯭ꯔꯒ ꯍꯤꯡꯉꯝꯕ ꯌꯥꯏ, ꯊꯤꯕꯁꯤ ꯉꯁꯤꯗꯤ 450 ꯄꯔꯁꯣꯅꯦꯜ ꯁꯤꯖꯤꯟꯅꯔꯒ ꯊꯤ, ꯁ꯭ꯅꯥꯏꯄꯔ ꯗꯣꯒ ꯁꯤꯖꯤꯟꯅꯩ ꯍꯥꯏ, ꯐꯣꯔꯦꯟꯁꯤꯛ ꯑꯦꯛꯁꯄꯔꯠ ꯇꯤꯝꯒ ꯌꯥꯎꯔꯒ ꯊꯤꯕꯁꯦ ꯌꯥꯝꯅ ꯔꯤꯒꯔꯁ ꯑꯣꯏꯅ ꯊꯤꯕꯒꯤ ꯃꯃꯤ ꯑꯃ ꯉꯁꯤꯁꯦ ꯇꯥꯏ ꯍꯥꯏꯇꯥꯔꯦ꯫ ꯑꯗꯨꯗꯤ ꯑꯦꯛꯁꯀ꯭ꯌꯨꯁ ꯊꯤꯕꯅꯦꯗ, ꯅꯥꯟꯊꯣꯛꯄꯅꯦꯗ, ꯑꯗꯨꯗꯤ ꯅꯥꯟꯊꯣꯛꯄꯅꯤ, ꯑꯦꯛꯁꯀ꯭ꯌꯨꯁ ꯊꯤꯕꯅꯤ꯫ ꯃꯃꯥꯡꯗ ꯊꯤꯔꯒ ꯈꯣꯠꯂꯒ ꯁꯨꯃꯥꯏꯅ ꯐꯪꯉꯦ ꯍꯥꯏꯕꯁꯦ ꯂꯣꯏꯅ ꯄꯥꯎꯂꯤ ꯇꯧꯔꯕꯅꯤ꯫ ꯃꯣꯏ ꯌꯥꯝ ꯁꯥꯊꯤꯅ ꯍꯜꯂꯦ ꯍꯥꯏꯕꯁꯨ꯫ ꯑꯗꯨꯒ ꯑꯃꯅ ꯁꯤꯗ ꯂꯥꯛꯆꯅꯤꯡꯕ ꯄꯣꯏꯟꯠꯗꯤ, ꯔꯥꯖ, ꯀꯨꯀꯤꯒꯤ ꯅꯍꯥꯟ ꯈꯔ ꯊꯥꯗꯣꯛꯈ꯭ꯔꯦ ꯀꯣ, ꯉꯔꯥꯡ ꯃꯤ 14 ꯊꯥꯗꯣꯛꯈ꯭ꯔꯦ꯫ ꯀꯨꯀꯤꯒꯤ ꯃꯤꯁꯤꯡꯁꯦ ꯁꯦꯅꯥꯄꯇꯤꯗ ꯗꯤꯇꯦꯟ ꯇꯧꯔꯝꯗꯕ ꯇꯥꯔꯗꯤ, ꯀꯔꯤꯒꯨꯝꯕ ꯗꯤꯇꯦꯟ ꯇꯧꯔꯝꯗꯕ ꯇꯥꯔꯗꯤ, ꯁꯨꯃꯥꯏꯅꯗꯤ ꯂꯥꯛꯑꯣꯏꯕ꯫ ꯍꯥꯟꯅ ꯑꯗꯨꯝ ꯅꯨꯃꯤꯠ ꯅꯣꯡꯉꯥꯜꯂꯀꯥꯟ ꯁꯤꯔꯦ ꯍꯥꯏꯕꯁꯦ ꯑꯗꯨꯝ ꯈꯪꯒꯅꯦꯕ꯫ ꯈꯪꯉꯝꯒꯅꯤ꯫ ꯁꯣꯝꯗ ꯗꯤꯇꯦꯟ ꯇꯧꯈ꯭ꯔꯦ ꯍꯥꯏꯕꯒꯤꯗꯃꯛꯇ ꯃꯣꯏꯒꯤ ꯗꯤꯇꯦꯟ ꯇꯧꯈꯤꯕ, ꯐꯥꯖꯤꯟꯈꯤꯕ ꯀꯨꯀꯤꯒꯤ ꯃꯤꯁꯤꯡꯗꯣ ꯁꯦꯐ ꯇꯧꯅꯤꯡꯉꯥꯏꯒꯤꯗꯃꯛꯇ ꯃꯗꯨ ꯇꯧꯕ ꯌꯥꯅꯤꯡꯉꯥꯏ ꯐꯣꯔꯃꯨꯂꯥ ꯂꯝꯕꯤꯗꯨ ꯌꯥꯛꯄ ꯀꯥꯟꯗ ꯃꯁꯤ ꯂꯣꯠꯈꯤꯕꯅꯦꯕ꯫ ꯑꯗꯨ ꯂꯣꯠꯂꯒ ꯈꯔ ꯏꯟ ꯕꯤꯇ꯭ꯋꯤꯟ ꯑꯁꯤꯗ ꯑꯥꯔꯃꯤꯁꯤꯡꯅ ꯁꯔꯆ ꯇꯧꯕ ꯀꯥꯟꯗ, ꯆꯪꯕ ꯀꯥꯟꯗ ꯄꯥꯎꯁꯦ ꯐꯪꯈ꯭ꯔꯕꯅꯦꯕ꯫ ꯑꯗꯣ ꯉꯁꯤꯅ ꯉꯁꯥꯏꯒꯤ, ꯑꯗꯨꯗꯤ ꯐꯔꯦꯅꯦ, ꯉꯔꯥꯡ ꯀꯌꯥꯃꯨꯛ ꯄꯥꯋꯔ ꯃꯈꯣꯏꯁꯦ ꯆꯥꯎꯕ꯭ꯔꯥ ꯍꯥꯏꯕꯁꯦ, ꯃꯣꯏꯅ ꯄꯥꯏꯔꯕ꯭ꯔꯥ ꯍꯥꯏꯕꯁꯦ ꯍꯧꯖꯤꯛꯇꯤ ꯑꯩꯈꯣꯏ ꯈꯪꯐꯝ ꯊꯣꯛꯑꯦ꯫ ꯐꯔꯦꯅꯦ, ꯉꯔꯥꯡꯁꯤ ꯊꯥꯗꯣꯛꯈ꯭ꯔꯦ, ꯉꯁꯤ ꯀꯔꯤꯒꯤ ꯁꯔꯆ ꯇꯧꯕ? ꯅꯍꯥꯟ ꯊꯥꯗꯣꯛꯇ꯭ꯔꯤꯉꯩꯗꯗꯤ ꯀꯔꯤꯒꯤ ꯁꯔꯆ ꯇꯧꯗꯦ? ꯅꯍꯥꯟ ꯊꯥꯗꯣꯛꯇ꯭ꯔꯤꯉꯩꯗꯗꯤ ꯑꯗꯨ ꯍꯥꯏꯔꯤꯕ, ꯅꯪꯅ ꯍꯥꯏꯔꯤꯕ ꯃꯌꯥꯝꯗꯨ ꯁꯤꯖꯤꯟꯅꯔꯒ ꯀꯔꯤꯒꯤ ꯁꯔꯆ ꯇꯧꯗꯦ? ꯑꯩꯈꯣꯏ ꯅꯥꯒꯥꯅ ꯍꯥꯏꯕꯗꯤ ꯍꯥꯟꯅ 6ꯁꯤ ꯄꯤꯌꯣ ꯍꯥꯏꯕꯅꯦꯕ꯫ ꯃꯔꯝꯗꯤ 6ꯁꯦ ꯍꯥꯟꯅ ꯐꯥꯕꯅꯦꯕ ꯀꯣ꯫ ꯑꯗꯨ 6ꯁꯦ ꯍꯥꯟꯅ ꯄꯤꯌꯣ ꯍꯥꯏꯕ ꯀꯥꯟꯗ ꯄꯤꯗꯦ꯫ ꯅꯍꯥꯟꯗꯒꯤ ꯃꯁꯤ ꯊꯤꯗꯣꯛꯄꯤꯌꯣ, ꯁꯔꯆ ꯑꯣꯄꯔꯦꯁꯟ ꯇꯧꯕꯤꯌꯣ, ꯀꯣꯝꯕꯤꯡ ꯑꯣꯄꯔꯦꯁꯟ ꯇꯧꯕꯤꯌꯣ ꯍꯥꯏꯁꯦ CSO ꯃꯌꯥꯝꯅ ꯂꯥꯎꯔꯛꯄꯅꯦꯕ꯫ ꯃꯗꯨ ꯃꯇꯝꯗ ꯒꯚꯔꯟꯃꯦꯟ ꯀꯔꯤ ꯇꯧꯔꯒ ꯂꯩ ꯍꯥꯏꯕ ꯄꯣꯠꯁꯦ, ꯁꯤ ꯀꯣꯏꯁꯟ ꯑꯆꯧꯕ ꯑꯃ ꯂꯩꯌꯦꯕ꯫ ꯑꯗꯨꯅ ꯃꯁꯤ ꯂꯣꯏꯅꯃꯛꯁꯤ ꯇꯧꯁꯟꯅꯕꯅꯤ꯫ ꯇꯧꯁꯟꯅꯕꯁꯤꯅ ꯀꯔꯤꯅꯣ ꯍꯥꯏꯔꯒ ꯃꯣꯏꯒꯤ ꯐꯦꯚꯔꯗ ꯇꯧꯔꯛꯄꯒꯤ꯫ ꯑꯗꯣ ꯃꯤꯗꯤ ꯗꯦꯠ 13ꯗ ꯐꯥꯔꯒ 13ꯗ ꯍꯥꯠꯈꯤꯕꯅꯤ꯫ ꯑꯗꯨ ꯁꯦꯡꯅ ꯃꯗꯨꯒꯤ ꯑꯩꯈꯣꯏꯅ ꯈꯪꯕ ꯉꯝꯕ ꯍꯥꯏꯁꯤꯗꯤ ꯉꯁꯥꯏꯒꯤ ꯄꯥꯎꯗꯨꯒꯤ, ꯑꯗꯨꯒ ꯃꯤꯗꯨ ꯊꯥꯗꯣꯛꯄ ꯀꯥꯟꯗ ꯅꯨꯄꯤꯅ ꯅꯣꯡꯃꯩ ꯃꯈꯣꯟ ꯇꯥꯏ, ꯑꯩꯈꯣꯏꯒꯤ ꯍꯦꯛ ꯈꯥꯏꯅꯈꯤꯕꯗ ꯋꯤꯊꯤꯟ 20 ꯃꯤꯅꯠꯁ ꯃꯅꯨꯡꯗ ꯅꯣꯡꯃꯩ ꯃꯈꯣꯟꯁꯦ ꯇꯥꯕꯅꯦ ꯍꯥꯏꯕꯁꯦ ꯂꯩꯔꯕꯅꯤꯅ, ꯑꯗꯨꯗ ꯄꯣꯠꯇꯨ ꯇꯥꯈ꯭ꯔꯦꯕ꯫ ꯑꯗꯨꯗ ꯈꯪꯗꯕ ꯁꯥꯒꯅꯨ ꯍꯥꯏꯕꯅꯤꯗ꯫ ꯑꯩꯈꯣꯏꯒꯤ ꯅꯥꯒꯥ ꯍꯥꯏꯁꯤ ꯇꯣꯉꯥꯟ ꯇꯣꯉꯥꯟꯕ ꯐꯨꯔꯨꯞ ꯀꯥꯡꯂꯨꯞ ꯃꯌꯥꯝ ꯑꯃꯅ ꯁꯦꯝꯕꯅꯤ꯫ ꯀꯨꯀꯤꯁꯨ ꯆꯞ ꯃꯥꯟꯅꯩꯀꯣ꯫ ꯀ꯭ꯂꯕ ꯑꯃꯅꯤ ꯅꯥꯒꯥ ꯍꯥꯏꯁꯦ꯫ ꯑꯗꯣ ꯀ꯭ꯂꯕꯁꯤꯗ ꯃꯌꯥꯝ ꯈꯪꯕꯤꯌꯨ, ꯑꯩꯈꯣꯏꯒꯤ ꯖꯦꯂꯤꯌꯥꯡꯔꯣꯡ ꯍꯥꯏꯕ ꯐꯨꯔꯨꯞꯁꯤꯒꯤ ꯀꯥꯡꯂꯨꯞ ꯑꯍꯨꯝꯁꯤ ꯌꯥꯎꯔꯤꯅꯤ, ꯅꯠꯇ꯭ꯔꯥ? ꯑꯇꯩ ꯌꯥꯝ ꯌꯥꯝꯈ꯭ꯔꯖꯥꯠꯅꯤ꯫ ꯇꯥꯡꯈꯨꯜ ꯌꯥꯎꯔꯤ, ꯃꯥꯎ, ꯃꯔꯥꯝ, ꯑꯗꯨ ꯑꯗꯥ ꯌꯥꯝ ꯌꯥꯎꯔꯖꯥꯠꯅꯦꯕꯀꯣ꯫ ꯃꯔꯤꯡ ꯅꯨꯡ ꯌꯥꯎ ꯃꯌꯥꯝꯅꯤꯀꯣ꯫ ꯑꯗꯣ ꯃꯁꯤ ꯀꯥꯡꯂꯨꯞ ꯑꯃꯒꯤ ꯊꯃꯣꯏ ꯁꯣꯛꯄ ꯊꯕꯛ ꯇꯧꯕ ꯌꯥꯗꯦ꯫ ꯀ꯭ꯂꯕꯁꯨ ꯑꯗꯨꯝ ꯀꯥꯏꯕ ꯌꯥꯏ꯫ ꯃꯌꯥꯝ ꯈꯪꯕꯤꯔꯝꯒꯅꯤ꯫ ꯍꯧꯖꯤꯛꯀꯤ ꯀꯩꯅꯣꯁꯤꯡꯁꯤꯅ, ꯖꯦꯂꯦꯔꯣꯡ ꯐꯨꯔꯨꯞꯁꯤꯡꯁꯤꯅ ꯑꯩꯈꯣꯏ ꯅꯥꯒꯥ ꯍꯥꯏꯕ ꯐꯨꯔꯨꯞꯁꯤꯗ ꯑꯩꯈꯣꯏ ꯌꯥꯎꯔꯔꯣꯏ, ꯑꯩꯈꯣꯏ ꯀꯩꯅꯣ ꯖꯦꯂꯦꯔꯣꯡ ꯑꯣꯏꯅ ꯑꯗꯨꯝ ꯂꯩꯖꯔꯒꯦꯅ ꯍꯥꯏꯕ ꯀꯥꯟꯗ ꯀꯔꯤ ꯍꯥꯏꯗꯣꯏꯅꯣ? ꯁꯨꯝꯕ ꯃꯇꯝ ꯁꯥꯡꯅ ꯁꯥꯒꯠꯂꯛꯄ ꯅꯥꯒꯥꯒꯤ ꯄꯨꯋꯥꯔꯤꯁꯦ ꯀꯥꯏꯕ ꯌꯥꯕꯒꯤ ꯐꯤꯕꯝ ꯑꯃ ꯂꯥꯛꯄꯁꯨ ꯌꯥꯏ꯫ ꯑꯗꯨ ꯈꯪꯅ ꯉꯁꯥꯏꯒꯤ ꯑꯍꯜ ꯂꯃꯟ ꯍꯥꯏꯇꯥꯔꯦꯀꯣ, UNCꯁꯦ ꯑꯍꯜ ꯂꯃꯟꯅꯤ ꯃꯣꯏꯒꯤꯗꯤ, ꯅꯠꯇ꯭ꯔꯥ? Then ꯑꯗꯨ ꯃꯣꯏ ꯒꯣꯗ ꯐꯥꯗꯔ ꯂꯩꯔꯤ, ꯑꯇꯩ ꯑꯇꯩ ꯃꯌꯥꯝ ꯂꯩꯔꯤꯁꯤꯡꯗꯨꯅ ꯐꯖꯅ ꯑꯝꯇꯪ ꯇꯥꯁꯟꯃꯤꯟꯅꯔꯒ ꯀꯃꯥꯏꯅ ꯇꯧꯒꯗꯒꯦ ꯍꯥꯏꯕꯒꯤ ꯂꯥꯟꯊꯣꯡ ꯁꯤꯟꯕ ꯑꯃꯈꯛ ꯆꯪꯉꯤ꯫ ꯁꯤꯅꯤꯀꯣ, ꯅꯝꯕꯔ 1꯫ ꯅꯝꯕꯔ 2ꯅ ꯀꯔꯤꯅꯣ ꯍꯥꯏꯔꯀꯥꯟꯗ, ꯍꯧꯖꯤꯛꯀꯤ ꯑꯩꯈꯣꯏꯒꯤ ꯊꯥꯖꯕꯁꯦ, ꯍꯥꯟꯅꯗꯤ ꯄꯨꯂꯤꯁ ꯂꯩ, ꯑꯩꯈꯣꯏꯕꯨ ꯀꯟꯕꯤꯒꯅꯤ, ꯅꯠꯇ꯭ꯔꯥ? ꯑꯥꯔꯃꯤ ꯂꯩ, ꯑꯩꯈꯣꯏꯕꯨ ꯀꯟꯕꯤꯒꯅꯤ, ꯑꯁꯥꯝ ꯔꯥꯏꯐꯜ ꯂꯩ, ꯑꯩꯈꯣꯏ ꯀꯟꯕꯤꯒꯅꯤꯅ ꯈꯜꯂꯝꯃꯤ, ꯈꯜꯂꯤꯀꯣ꯫ ꯑꯩꯈꯣꯏꯁꯨ ꯅꯨꯡꯉꯥꯏ, ꯁ꯭ꯋꯥꯏꯗ ꯑꯩꯈꯣꯏꯗ ꯂꯣꯏꯅꯃꯛ ꯄꯔꯥ ꯐꯥꯔꯕ ꯉꯥꯛꯇꯅꯤ꯫ ꯄꯔꯥ ꯐꯥꯕꯗꯨꯅ ꯃꯔꯝ ꯑꯣꯏꯔꯀꯥꯟꯗ ꯑꯩꯈꯣꯏꯁꯤ ꯑꯁꯥꯝ ꯔꯥꯏꯐꯜꯅ ꯀꯟꯈꯤꯗꯦ, ꯌꯥꯏꯀꯣ? ꯃꯅꯤꯄꯨꯔ ꯄꯨꯂꯤꯁ ꯀꯃꯥꯟꯗꯣꯅ ꯑꯩꯈꯣꯏ ꯑꯝꯇ ꯀꯟꯈꯤꯗꯦ꯫ ꯀꯟꯈꯤꯗꯕ ꯀꯥꯟꯗ ꯃꯊꯟꯇ ꯊꯣꯛꯂꯛꯏ꯫ ꯈꯨꯟ ꯉꯥꯛꯄ ꯍꯥꯏꯅ ꯑꯩꯈꯣꯏꯅ ꯊꯣꯔꯛꯏ ꯅꯠꯇ꯭ꯔꯣ? ꯈꯨꯟ ꯉꯥꯛꯄ ꯍꯥꯏꯁꯤ ꯑꯩꯈꯣꯏ ꯃꯔꯛꯇꯒꯤ ꯊꯣꯔꯛꯏꯅꯦ, ꯑꯩꯈꯣꯏ ꯃꯌꯥꯝ ꯁꯦꯝꯕ, ꯑꯩꯈꯣꯏ ꯃꯌꯥꯝꯅ ꯁꯦꯝꯕꯒꯨꯝꯕꯅꯦ ꯍꯥꯏꯇꯥꯔꯦꯀꯣ꯫ ꯁꯣꯁꯥꯏꯇꯤꯁꯤꯅ ꯄꯨꯊꯣꯔꯛꯄ ꯄꯣꯠ ꯑꯃꯅꯦꯕ꯫ ꯑꯗꯨꯅ ꯃꯃꯥ ꯑꯣꯏꯕꯤ ꯀꯌꯥꯅ ꯃꯔꯛꯇ ꯃꯆꯥ ꯐꯥꯎꯗ ꯈꯨꯟ ꯉꯥꯛꯄ ꯌꯥꯎꯕ ꯍꯔꯥꯎꯖꯔꯤꯅꯤ꯫ ꯑꯩ ꯐꯨꯔꯨꯞ ꯀꯟꯗꯣꯔꯕꯅꯤ, ꯑꯩ ꯂꯩꯀꯥꯏ ꯀꯟꯗꯣꯏꯅꯤ, ꯑꯩ ꯂꯩꯀꯥꯏ ꯉꯥꯛꯏꯅꯦ꯫ ꯈꯨꯟ ꯉꯥꯛꯄ ꯀꯥꯏ ꯆꯠꯈ꯭ꯔꯒꯦꯅ ꯆꯥꯛꯀ ꯊꯣꯡꯗꯅ ꯊꯤꯟꯗꯅ ꯃꯌꯥꯝ ꯇꯧꯔꯤ ꯅꯠꯇ꯭ꯔꯣ? ꯁꯨꯃꯥꯏꯅ ꯇꯧꯗꯅ ꯆꯞ ꯃꯥꯟꯅꯩ꯫ ꯖꯦꯂꯦꯔꯣꯡ ꯐꯨꯔꯨꯞꯀꯤ ꯀꯥꯡꯕꯨꯗꯁꯨ ꯁꯤꯒꯤ ꯄꯣꯠꯁꯦ ꯑꯗꯨꯝ ꯇꯧꯏ꯫ Then ꯑꯗꯒꯤꯗꯤ ꯇꯥꯡꯈꯨꯜ ꯂꯣꯝꯗꯁꯨ ꯑꯗꯨꯝ ꯇꯧꯏ꯫ ꯇꯧꯏ ꯍꯥꯏꯕꯗꯤ ꯉꯁꯥꯏꯒꯤ, ꯀꯔꯤ ꯍꯥꯏꯇꯥꯔꯦ, ꯃꯣꯏꯅ ꯚꯤꯂꯦꯖ ꯒꯥꯔꯗ ꯍꯥꯏꯅ ꯍꯥꯏ, ꯅꯠꯇ꯭ꯔꯥ? ꯑꯩꯈꯣꯏ ꯚꯤꯂꯦꯖ ꯗꯤꯐꯦꯟꯁ ꯐꯣꯔꯁ ꯀꯥꯏꯅ ꯁꯨꯃꯥꯏꯅ ꯃꯈꯜ ꯃꯈꯜ ꯒꯥꯔꯗ ꯃꯌꯥꯝ ꯑꯃ ꯃꯥꯏ ꯃꯥꯏ ꯂꯩꯀꯥꯏ ꯂꯩꯀꯥꯏꯗ NSCN-IM ꯅꯠꯇꯕ ꯀꯥꯡꯕꯨ ꯃꯌꯥꯝ ꯑꯃ ꯍꯧꯖꯤꯛ ꯁꯦꯝꯒꯠꯅꯔꯦ꯫ ꯈꯨꯠꯂꯥꯏꯒꯤ ꯇ꯭ꯔꯦꯅꯤꯡ ꯇꯧꯈꯠꯅꯔꯦ, ꯅꯠꯇ꯭ꯔꯥ? ꯇꯧꯈꯠꯅꯔꯦ꯫ ꯑꯗꯨꯒ then ꯅꯣꯡꯃꯩꯁꯦ ꯀꯥꯏꯗꯅꯣ ꯊꯤꯅꯔꯦ꯫ ꯊꯤꯅꯩ ꯅꯠꯇ꯭ꯔꯣ? ꯑꯗꯣ ꯆꯤꯡꯗꯗꯤ ꯅꯣꯡꯃꯩꯁꯦ ꯈꯔ ꯍꯣꯡꯇꯛ ꯍꯣꯡꯇꯛ ꯇꯧꯋꯦꯕ ꯃꯣꯏꯅꯀꯣ꯫ ꯃꯆꯥ ꯃꯆꯥ ꯑꯣꯏꯔꯁꯨ ꯑꯗꯨꯝ ꯂꯩꯌꯦꯕ ꯃꯣꯏꯗꯤ꯫ ꯌꯨꯝ ꯈꯨꯗꯤꯡꯒꯤ ꯑꯗꯨꯝ ꯁꯥ ꯇꯥꯟꯕꯒꯤꯅꯤ ꯈꯪꯗꯦ, ꯗꯕꯜ ꯕꯦꯔꯦꯜꯗꯤ ꯑꯗꯨꯝ ꯑꯅꯝꯕ ꯂꯩꯅꯩꯗꯅ꯫ ꯑꯗꯒꯤꯗꯤ ꯅꯣꯡꯃꯩ ꯑꯁꯨꯕꯁꯨ ꯑꯗꯨꯝ ꯂꯩꯕꯅꯤꯅ ꯃꯣꯏꯒꯤꯗꯤ ꯈꯨꯜ ꯉꯥꯛꯄꯒꯤ ꯊꯧꯗꯥꯡꯁꯤ ꯌꯥꯝꯅ, ꯌꯥꯝ ꯀꯟꯅ ꯑꯋꯥꯕ ꯑꯣꯏꯗꯦ ꯍꯥꯏꯇꯥꯔꯦꯀꯣ꯫ ꯑꯩꯈꯣꯏ ꯁ꯭ꯋꯥꯏꯗ ꯇꯧꯗꯦꯕ꯫ ꯁꯤ ꯂꯩ꯫ ꯑꯗꯣ ꯁꯤꯒꯨꯝꯕ ꯇꯥꯟꯐꯝꯁꯤꯗ ꯊꯥꯗꯣꯛꯈ꯭ꯔꯦ꯫ ꯌꯥꯝ ꯐꯕ ꯄꯣꯠ ꯑꯃꯅꯤ꯫ ꯑꯩꯒꯤ ꯑꯣꯏꯅꯗꯤ ꯑꯩꯗꯤ ꯌꯥꯝ ꯊꯥꯒꯠꯂꯤ꯫ ꯌꯥꯝ ꯅꯨꯡꯉꯥꯏ ꯀꯣ, ꯅꯨꯡꯉꯥꯏ꯫ ꯑꯩꯈꯣꯏ ꯍꯥꯠꯅꯔꯒ ꯁꯨꯝ ꯂꯩ ꯌꯥꯄꯣꯟꯇꯦꯗ꯫ ꯃꯅꯤꯄꯨꯔꯗ ꯁꯨꯝ ꯍꯥꯠꯅꯔ ꯂꯣꯏꯁꯤꯟꯒꯗ꯭ꯔꯣ? ꯋꯥꯈꯜ ꯑꯃ ꯇꯥꯃꯤꯟꯅꯕ ꯐꯕꯅꯤ꯫ ꯀꯨꯀꯤꯁꯨ ꯇꯥꯎ, ꯅꯥꯒꯥꯁꯨ ꯇꯥꯁꯤ, ꯃꯩꯇꯩꯁꯨ ꯇꯥꯃꯤꯟꯅꯁꯤ꯫ ꯑꯩꯈꯣꯏ ꯁꯨꯝ ꯍꯥꯠꯅꯔꯒ ꯂꯣꯏꯁꯤꯟꯕ ꯌꯥꯕꯗꯤ ꯑꯣꯏꯗꯦꯕ꯫ ꯑꯩꯈꯣꯏ ꯌꯥꯝ ꯋꯥꯡꯈ꯭ꯔꯦ꯫ ꯍꯧꯖꯤꯛ ꯍꯟꯊꯕ ꯃꯇꯝ ꯅꯍꯥꯟꯅ ꯑꯣꯏ ꯌꯥꯔꯦꯀꯣ꯫ ꯍꯟꯊꯔꯣ ꯀꯣ꯫ ꯃꯔꯨꯑꯣꯏꯅ ꯀꯨꯀꯤꯁꯤꯡꯁꯦ ꯈꯤꯇꯪ ꯋꯥꯡꯃꯟꯈ꯭ꯔꯦ꯫ ꯋꯥꯡꯉꯤꯁꯦ ꯀꯩꯅꯣ ꯍꯥꯏꯀꯥꯟꯗ ꯃꯣꯏꯒꯤ ꯃꯔꯨꯝꯗ ꯀꯩꯅꯣꯝꯃ ꯂꯩꯕꯁꯦ ꯑꯩꯈꯣꯏ ꯃꯌꯥꯝꯅ ꯂꯣꯏ ꯎꯃꯤꯟꯅꯔꯦꯗꯅ ꯍꯧꯖꯤꯛꯇꯤ꯫ ꯅꯥꯒꯥꯅꯁꯨ ꯎꯔꯦ, then ꯑꯗꯒꯤꯗꯤ ꯑꯩꯈꯣꯏꯅꯁꯨ ꯎꯔꯦ꯫ ꯎꯕꯁꯤꯝꯇꯪ ꯈꯪꯉꯣ꯫ ꯑꯗꯨꯅ ꯑꯩꯈꯣꯏꯅ ꯌꯦꯡꯉꯩꯗꯤ ꯉꯁꯥꯏ ꯄꯨꯂꯤꯁꯅ ꯉꯥꯛꯄꯤꯅꯦꯅ ꯈꯟꯕꯗꯨ, then India ꯒꯚꯔꯟꯃꯦꯟꯠꯅ ꯃꯣꯏꯕꯨ ꯉꯥꯛꯄꯤꯅꯤ, ꯀꯟꯕꯤꯅꯦꯅ ꯈꯟꯕꯗꯨ ꯌꯥꯔꯛꯇ꯭ꯔꯦ ꯍꯧꯖꯤꯛꯇꯤ꯫ ꯌꯥꯔꯛꯇꯕꯅ ꯀꯩꯗꯧꯔꯦ? ꯃꯣꯏꯒꯤ ꯚꯤꯂꯦꯖꯀꯤ ꯐꯣꯔꯁ ꯃꯌꯥꯝ ꯑꯃ ꯁꯦꯝꯒꯠꯂꯛꯑꯦ꯫ NSCN-IMꯗꯤ ꯂꯝꯕꯣꯏꯈ꯭ꯔꯦ꯫ ꯃꯌꯥꯝ ꯈꯪꯕꯤꯔꯝꯒꯅꯤ, ꯃꯣꯏꯗꯤ ꯂꯝꯕꯣꯏꯔ ꯂꯩꯈ꯭ꯔꯕ ꯄꯣꯠ ꯑꯃꯅꯤꯅ ꯈꯨꯜ ꯉꯥꯛꯄ ꯃꯌꯥꯝ ꯑꯃ ꯁꯨꯝ ꯊꯣꯔꯛꯑꯦ꯫ ꯑꯗꯨꯅ ꯉꯁꯤꯁꯨ ꯈꯨꯜ ꯉꯥꯛꯄꯒ ꯈꯨꯜ ꯉꯥꯛꯄꯒ ꯑꯗꯨꯝ ꯇꯧꯅꯔꯦ, ꯅꯠꯇ꯭ꯔꯥ? ꯑꯃ ꯑꯥꯗ IT ꯔꯣꯗꯀꯤ ꯃꯅꯨꯡꯗ ꯑꯁꯣꯝ ꯅꯥꯀꯟ ꯆꯪꯁꯤꯜꯂꯀꯥꯟꯗ ꯑꯃ ꯍꯥꯠꯂꯦ꯫ ꯉꯔꯥꯡꯁꯨ ꯑꯃ ꯍꯥꯠꯂꯦ, ꯅꯠꯇ꯭ꯔꯥ? ꯏꯁꯤꯡ ꯂꯧꯕꯒꯤ ꯏꯁꯤꯡ ꯀꯩꯅꯣ ꯄꯥꯏꯞꯇꯨ ꯀꯛꯊꯠꯂꯒ ꯑꯦꯝꯕꯨꯁ ꯇꯧꯗꯣꯏ ꯉꯥꯏ ꯂꯩꯕ ꯀꯥꯡꯕꯨ ꯑꯃꯁꯨ ꯌꯥꯎꯔꯦ, ꯅꯠꯇ꯭ꯔꯥ? ꯃꯗꯨ ꯀꯃꯥꯏꯅ ꯇꯧꯗꯅ ꯊꯦꯡꯅꯅꯤ? ꯁꯨꯃꯥꯏꯅ ꯍꯥꯏ ꯇꯧꯔꯤꯁꯤ ꯊꯧꯗꯣꯛꯁꯤ ꯑꯅꯤꯔꯛ ꯑꯍꯨꯝꯂꯛ ꯅꯍꯥꯟꯃꯨꯛ ꯁꯤꯒꯗꯧꯕ ꯌꯥꯎꯔꯝꯗ꯭ꯔꯣ? ꯑꯗꯨ ꯌꯥꯎꯕꯗꯨꯗ ꯄꯨꯂꯤꯁ ꯆꯪꯍꯟꯗꯅ, ꯑꯥꯔꯃꯤ ꯆꯪꯍꯟꯗꯅ, ꯁꯤꯒꯨꯝꯕ ꯀꯃꯥꯏꯅ ꯇꯧꯕ ꯀꯥꯏꯅ ꯑꯗꯨꯋꯥꯏꯗꯨꯗ ꯇꯧꯗꯅꯕ ꯄꯣꯠꯇꯨꯗꯤ ꯑꯝꯇ ꯂꯩꯇ꯭ꯔꯦꯗꯅ꯫ ꯑꯗꯨ ꯑꯣꯏꯔꯒꯗꯤ ꯑꯩꯈꯣꯏꯒꯤ ꯂꯥꯏꯐꯁꯤ ꯀꯅꯥꯅ ꯀꯟꯗꯣꯏꯅꯣ ꯍꯥꯏꯕ ꯄꯣꯠ ꯑꯃ ꯂꯥꯛꯇ꯭ꯔꯣ? ꯑꯗꯨꯅ ꯑꯩꯈꯣꯏ ꯏꯁꯥ ꯀꯟꯅꯕꯒꯤꯗꯃꯛꯇ ꯃꯌꯥꯝꯁꯦ ꯈꯨꯠꯂꯥꯏ ꯄꯥꯏꯍꯟꯕꯁꯦ ꯀꯅꯥꯅ ꯄꯥꯏꯍꯜꯂꯤꯅꯣ ꯍꯥꯏ ꯇꯥꯔꯒꯗꯤ ꯃꯅꯤꯄꯨꯔ ꯒꯚꯔꯟꯃꯦꯟꯠꯀ ꯏꯟꯗꯤꯌꯥ ꯒꯚꯔꯟꯃꯦꯟꯠꯀꯅ ꯄꯥꯏꯍꯜꯂꯛꯄꯅꯤ꯫ ꯃꯤꯆꯝ ꯃꯤꯌꯥꯝꯅ ꯄꯥꯏꯍꯜꯂꯛꯄꯅꯦꯕꯀꯣ꯫ ꯃꯁꯤꯒꯤꯁꯦ ꯄꯥꯏꯍꯜꯂꯣꯏ ꯍꯥꯏ ꯇꯥꯔꯒꯗꯤ ꯉꯜꯂꯤꯉꯩꯗꯒꯤꯅꯤ ꯍꯧꯖꯤꯛ ꯑꯩꯈꯣꯏ ꯍꯥꯏꯖꯔꯤꯁꯦ꯫ ꯇ꯭ꯔꯦꯅꯤꯡ ꯍꯧꯔꯈ꯭ꯔꯕꯅꯤ ꯂꯣꯏꯅꯃꯛ, ꯅꯠꯇ꯭ꯔꯥ? ꯑꯗꯨꯅ ꯃꯁꯤꯗ ꯐꯣꯔꯁꯁꯤꯡ ꯊꯥꯖꯤꯜꯂꯒ ꯃꯤꯌꯥꯝꯗ ꯒꯚꯔꯟꯃꯦꯟꯠ ꯑꯩꯈꯣꯏ ꯂꯩ, ꯑꯩꯈꯣꯏ ꯂꯩꯕꯒꯤ ꯀꯥꯟꯅꯕꯁꯦ ꯅꯣꯏ ꯐꯪꯉꯣꯅ ꯑꯝꯇ ꯍꯥꯏꯌꯣ꯫ ꯑꯩꯈꯣꯏꯅ ꯉꯁꯤ ꯑꯋꯥꯕ ꯅꯪꯈꯤꯕꯗꯣ ꯃꯗꯨ ꯅꯣꯏꯅ ꯍꯥꯏꯍꯧꯗꯕꯒꯤꯅꯦꯕ, ꯅꯠꯇ꯭ꯔꯣ? ꯃꯅꯤꯄꯨꯔ ꯒꯚꯔꯟꯃꯦꯟꯠꯅ ꯍꯥꯏꯔꯝ ꯇꯥꯔꯒꯗꯤ ꯑꯩꯈꯣꯏ ꯇꯧꯔꯝꯃꯣꯏꯗꯅ, ꯅꯠꯇ꯭ꯔꯥ? ꯀꯨꯀꯤꯁꯨ ꯄꯪꯍꯦꯟ ꯍꯦꯟ ꯉꯝꯃꯝꯃꯣꯏꯗꯅ? ꯑꯗꯨꯅ ꯁꯤꯒꯨꯝꯕ ꯄꯣꯠ ꯃꯌꯥꯝ ꯑꯃꯁꯦ ꯑꯩꯈꯣꯏ ꯌꯦꯡꯁꯤꯟꯕꯤ, ꯑꯩꯈꯣꯏ ꯌꯦꯡꯕ ꯐꯩꯌꯦꯕꯀꯣ꯫ ꯑꯗꯨꯅ ꯍꯧꯖꯤꯛ ꯀꯃꯥꯏꯅ ꯇꯧꯅ ꯌꯥꯁꯤꯟꯅꯗꯣꯏꯅꯣ? ꯁꯤꯕꯗꯤ ꯌꯦꯡꯉꯣ, ꯉꯁꯤ ꯁꯤꯈꯤꯕꯗꯨꯒꯤ ꯍꯛꯆꯥꯡꯗꯨ ꯄꯣꯁꯃꯣꯔꯇꯦꯝ ꯇꯧꯗ꯭ꯔꯤ, ꯅꯠꯇ꯭ꯔꯥ? ꯍꯌꯦꯡ ꯇꯧꯕ ꯌꯥꯏ, ꯍꯪꯆꯤꯠ ꯇꯧꯕ ꯌꯥꯏ, ꯑꯁꯤꯕ ꯂꯧꯕ ꯂꯧꯗꯕ, ꯅꯠꯇ꯭ꯔꯥ? ꯉꯁꯤ ꯉꯔꯥꯡ ꯑꯃ ꯍꯥꯠꯈꯤꯕ ꯑꯩꯈꯣꯏ ꯆꯔꯣꯏ ꯄꯥꯗꯣꯡꯕꯒꯤꯗꯨ, ꯅꯠꯇ꯭ꯔꯥ? ꯉꯁꯤ ꯂꯧꯈ꯭ꯔꯦ, ꯅꯠꯇ꯭ꯔꯥ? ꯂꯧꯈ꯭ꯔꯦ, ꯅꯠꯇ꯭ꯔꯥ? ꯑꯗꯨꯒꯤ ꯏꯃꯨꯡ ꯃꯅꯨꯡꯒꯤ ꯃꯤꯀꯞ ꯃꯤꯔꯥꯎ ꯈꯨꯔꯣꯜ ꯃꯌꯥꯝꯗꯨ ꯍꯧꯖꯤꯛ ꯀꯪꯗ꯭ꯔꯤ꯫ ꯀꯪꯗ꯭ꯔꯤꯉꯩꯁꯤꯗ ꯄꯥꯝꯗꯕ ꯊꯧꯗꯣꯛ ꯃꯌꯥꯝ ꯑꯃ ꯊꯣꯛꯄ ꯌꯥꯏ꯫ ꯑꯃꯒꯤ ꯃꯊꯪꯗ ꯑꯃ, ꯑꯃꯒꯤ ꯃꯊꯪꯗ ꯑꯃ, ꯑꯗꯨꯝ ꯃꯁꯤꯒꯤꯁꯦ ꯂꯃꯟ ꯁꯤꯡꯅꯔꯒ ꯑꯗꯨꯝ ꯂꯩꯔꯤꯁꯦ ꯑꯗꯨꯅꯅꯦꯕꯀꯣ꯫ ꯑꯗꯨꯅ ꯁꯤꯒꯤꯁꯦ ꯇꯧꯍꯜꯂꯣꯏ ꯍꯥꯏꯇꯥꯔꯒꯗꯤ ꯖꯁꯇꯤꯁ ꯑꯃ ꯒꯚꯔꯟꯃꯦꯟꯠꯅ ꯄꯤꯕ ꯇꯥꯏ꯫ ꯖꯁꯇꯤꯁ ꯀꯔꯤ ꯄꯤꯅꯕ ꯊꯧꯔꯥꯡ ꯇꯧꯔꯦ, ꯅꯠꯇ꯭ꯔꯥ? ꯉꯁꯥꯏꯒꯤ ꯇꯔꯨꯛꯇꯨ ꯍꯥꯠꯂꯦ, ꯀꯦꯁꯇꯨ NIAꯗ ꯁꯤꯟꯅꯔꯦ ꯍꯥꯏꯔꯒ ꯇꯣꯛꯄ ꯌꯥꯒꯗ꯭ꯔꯥ? ꯃꯌꯥꯝꯅ ꯈꯨꯗꯣꯝꯕꯤ ꯊꯤꯜꯂꯤ ꯃꯌꯥꯝꯗꯨ ꯀꯟꯅ ꯀꯟꯅ ꯀꯥꯏ ꯆꯠꯈ꯭ꯔꯦ? ꯑꯗꯨ ꯅꯠꯇ꯭ꯔꯣ? ꯀꯣꯔꯠꯇ ꯂꯥꯛꯑꯦ ꯍꯧꯖꯤꯛ, ꯅꯠꯇ꯭ꯔꯥ? ꯍꯥꯏ ꯀꯣꯔꯠꯇ ꯂꯥꯛꯑꯦ꯫ ꯍꯥꯏ ꯀꯣꯔꯠꯅ ꯆꯤꯡꯗꯣꯔꯤ ꯍꯧꯖꯤꯛ, ꯆꯤꯡꯉꯛꯀꯗꯣꯔꯤꯀꯣ꯫ ꯅꯝꯅ ꯇꯧꯍꯜꯂꯛꯀꯗꯣꯔꯦꯕꯀꯣ꯫ ꯁꯤꯒꯨꯝꯕ ꯃꯌꯥꯝ ꯑꯃ ꯂꯩ꯫ ꯑꯗꯨꯅ ꯃꯅꯤꯄꯨꯔ ꯒꯚꯔꯟꯃꯦꯟꯠꯁꯦ ꯈꯤꯇꯪ ꯑꯩ ꯁꯣꯟꯕ꯭ꯔꯥ ꯍꯥꯏꯅ ꯈꯜꯂꯤ꯫ ꯁꯤꯒꯨꯝꯕ ꯃꯇꯥꯡꯁꯤꯗꯗꯤꯀꯣ, ꯈꯤꯇꯪ ꯀꯟꯗ꯭ꯔꯒꯗꯤ ꯑꯩꯈꯣꯏꯁꯦ ꯃꯁꯦꯜ, ꯑꯩꯈꯣꯏ ꯃꯁꯦꯜ ꯏꯆꯤꯜ ꯏꯅꯥꯎ ꯑꯣꯏꯕꯅꯤ ꯈꯪꯗꯦ, ꯑꯃꯅꯤ ꯈꯪꯗꯦ, ꯂꯩꯃꯤꯟꯅꯔꯛꯄ ꯃꯁꯦꯜꯁꯤꯡꯁꯦ ꯑꯗꯨꯝ ꯍꯥꯠꯅꯕ ꯁꯨꯅꯕꯒꯤ ꯐꯤꯕꯝ ꯑꯃ ꯑꯁꯨꯝ ꯂꯥꯛꯑꯒꯗ꯭ꯔꯥ ꯍꯥꯏꯅ ꯑꯩꯉꯣꯟꯗ ꯅꯨꯡꯉꯥꯏꯇꯕ ꯑꯃ ꯐꯥꯎꯋꯦꯅ ꯑꯩ ꯁꯨꯃꯥꯏꯅ ꯍꯥꯏꯖꯔꯒ ꯂꯣꯏꯁꯤꯟꯖꯒꯦ꯫ ꯑꯣꯀꯦ꯫